ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯀ꯭ꯔꯥꯏꯝ ꯑꯞꯗꯦꯠ ꯉꯁꯤꯒꯤ 13ꯁꯨꯕ ꯏꯄꯤꯁꯣꯗ ꯑꯁꯤꯕꯨ ꯃꯤꯠꯌꯦꯡ ꯇꯥꯕꯤꯔꯤꯕ ꯇꯥꯕꯤꯔꯤꯕꯁꯤꯡꯕꯨ ꯖꯦꯝꯁ ꯍꯩꯒꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯄꯨꯗꯨꯅ ꯂꯥꯛꯆꯔꯤ ꯃꯔꯗꯔ ꯃꯤꯁꯇ꯭ꯔꯤ ꯑꯃ꯫ ꯊꯧꯗꯣꯛ ꯑꯁꯤ ꯑꯁꯇ꯭ꯔꯦꯂꯤꯌꯥ ꯁꯤꯗꯅꯤꯗ ꯊꯣꯛꯈꯤꯕ ꯑꯗꯨꯒꯨꯝꯕ ꯊꯧꯗꯣꯛ ꯑꯃꯈꯛ꯫ ꯊꯧꯗꯣꯛꯁꯤ ꯈꯔꯗꯤ ꯀꯨꯏꯔꯦ, ꯑꯗꯨꯕꯨ ꯍꯥꯏꯔꯤꯕꯁꯤ ꯑꯟꯁꯣꯜꯕ ꯑꯣꯏꯔꯤꯕ, ꯍꯥꯏꯕꯗꯤ ꯀꯦꯁꯁꯤ ꯂꯣꯏꯁꯤꯟꯗꯕ ꯑꯗꯨꯒꯨꯝꯕ ꯀꯦꯁ ꯃꯈꯜ ꯑꯃꯅꯤ꯫ ꯃꯐꯝ ꯑꯁꯤꯗ ꯀꯨꯒꯤ ꯑꯦꯀ꯭ꯋꯥꯔꯤꯌꯝ ꯀꯧꯕ ꯑꯃꯈꯛ ꯃꯐꯝ ꯑꯁꯤꯗ ꯂꯩꯔꯝꯃꯤ꯫ 1935 ꯃꯗꯨꯒꯤ ꯃꯇꯝꯗꯅꯤ꯫ ꯏꯟꯗꯤꯌꯥ ꯐꯥꯎꯕ ꯅꯤꯡꯇꯝꯕ ꯐꯪꯗ꯭ꯔꯤꯉꯩꯒꯤ ꯃꯇꯝꯒꯤ ꯋꯥꯔꯤꯅꯤ꯫ ꯑꯗꯨꯒ ꯍꯥꯏꯔꯤꯕꯁꯤꯗ ꯍꯣꯞꯁꯟ ꯀꯧꯕ ꯃꯤꯑꯣꯏ ꯑꯃꯈꯛꯅ ꯑꯦꯀ꯭ꯋꯥꯔꯤꯌꯝ ꯑꯃ ꯍꯥꯡꯈꯤ꯫ ꯍꯥꯏꯔꯤꯕ ꯃꯐꯝꯁꯤꯗ ꯁꯃꯨꯗ꯭ꯔꯒꯤ ꯉꯥꯁꯤꯡ ꯑꯗꯨꯒ ꯐꯖ ꯐꯖꯔꯕ ꯁꯃꯨꯗ꯭ꯔꯒꯤ ꯄꯣꯠ ꯀꯌꯥ ꯑꯃꯔꯣꯝ ꯑꯦꯀ꯭ꯋꯥꯔꯤꯌꯝꯁꯤꯗ ꯊꯝꯃꯝꯃꯤ꯫ ꯃꯁꯤ ꯈꯛꯇ ꯅꯠꯇꯅ ꯃꯐꯝ ꯑꯗꯨꯗ ꯂꯥꯛꯄ ꯚꯤꯖꯤꯇꯔꯁꯤꯡꯅ ꯌꯦꯡꯕ ꯂꯥꯛꯄ ꯃꯇꯝꯗ ꯏꯔꯨꯖꯐꯝ, ꯑꯗꯨꯒ ꯑꯩꯈꯣꯏꯒꯤ ꯊꯤꯌꯦꯇꯔ ꯑꯃꯁꯨ, ꯃꯤ 1,600 ꯆꯟꯕ ꯊꯤꯌꯦꯇꯔ ꯑꯃꯁꯨ ꯂꯩꯔꯝꯃꯤ꯫ ꯑꯁꯨꯝꯅ 1935ꯇ ꯃꯍꯥꯛꯀꯤ ꯊꯕꯛ ꯑꯁꯤ ꯃꯥꯏ ꯄꯥꯛꯈꯤ꯫ ꯃꯃꯩꯊꯪꯗ ꯈꯔ ꯈꯔ ꯃꯤ ꯂꯥꯛꯄ ꯍꯟꯊꯈꯤꯔꯝꯃꯤ꯫ ꯃꯁꯤꯗꯒꯤ ꯃꯍꯥꯛꯀꯤ ꯑꯦꯀ꯭ꯋꯥꯔꯤꯌꯝꯁꯤ ꯁꯤꯊꯔꯛꯄꯁꯤꯅ ꯃꯍꯥꯛ ꯀꯔꯤ ꯇꯧꯁꯤꯒꯦ ꯍꯥꯏꯗꯨꯅ ꯈꯟꯖꯥꯟꯅꯗꯨꯅ ꯂꯩꯈꯤ꯫ ꯃꯇꯝ ꯑꯁꯤꯗ ꯆꯍꯤ 40ꯔꯣꯝ ꯁꯨꯔꯕ ꯃꯐꯝ ꯑꯗꯨꯋꯥꯏꯗ ꯂꯩꯕ ꯖꯦꯝꯁ ꯁ꯭ꯃꯤꯊ ꯀꯧꯕ ꯃꯤꯑꯣꯏ ꯑꯃꯈꯛ ꯃꯐꯝ ꯈꯪꯗꯅ ꯃꯍꯥꯛꯁꯦ ꯃꯥꯡꯈꯤꯔꯝꯃꯤ꯫ ꯃꯁꯤꯒꯤ ꯃꯇꯨꯡꯗ ꯃꯍꯥꯛꯀꯤ ꯅꯨꯄꯤꯅ ꯄꯨꯂꯤꯁꯇ ꯄꯥꯎ ꯄꯤꯈꯤ꯫ ꯃꯍꯥꯛꯀꯤ ꯅꯨꯄꯤꯅ ꯄꯨꯂꯤꯁꯇ ꯄꯥꯎ ꯄꯤꯕ ꯃꯇꯨꯡ ꯑꯗꯨꯗꯒꯤ ꯄꯨꯂꯤꯁꯅ ꯀꯣꯏꯊꯤ ꯊꯤꯈꯤ, ꯑꯗꯨꯕꯨ ꯖꯦꯝꯁ ꯁ꯭ꯃꯤꯊ ꯍꯥꯏꯔꯤꯕ ꯃꯤꯑꯣꯏꯁꯦ ꯐꯪꯈꯤꯔꯝꯗꯦ꯫ ꯂꯣꯏꯅꯅ ꯀꯨꯒꯤ ꯑꯦꯀ꯭ꯋꯥꯔꯤꯌꯝ ꯍꯥꯡꯂꯤꯕ ꯍꯣꯞꯁꯟ ꯍꯥꯏꯔꯤꯕ ꯅꯨꯄꯥꯁꯤꯒꯤ ꯃꯆꯥꯅꯨꯄꯥ ꯔꯣꯡ ꯀꯧꯕ ꯑꯃ ꯂꯩꯔꯝꯃꯤ꯫ ꯔꯣꯡꯁꯦ ꯅꯣꯡꯃꯗꯤ ꯃꯍꯥꯛꯀꯤ ꯃꯃꯥꯟꯅꯕ ꯈꯔꯒ ꯁꯃꯨꯗ꯭ꯔ ꯃꯄꯥꯟꯗ ꯀꯣꯏꯕ ꯆꯠꯈꯤꯔꯝꯃꯤ꯫ ꯑꯗꯨꯕꯨ ꯁꯃꯨꯗ꯭ꯔ ꯃꯄꯥꯟꯒꯤ ꯃꯐꯝ ꯑꯗꯨꯗ ꯐꯤꯠ 15ꯔꯣꯝ ꯁꯥꯡꯉꯕ ꯇꯥꯏꯒꯔ ꯁꯥꯔꯛ ꯑꯃꯈꯛ, ꯌꯥꯝꯅ ꯖꯥꯏꯟꯠ ꯑꯣꯏꯕ ꯑꯗꯨꯒꯨꯝꯕ ꯑꯃꯈꯛ ꯃꯐꯝ ꯑꯗꯨꯗ ꯂꯩꯔꯝꯈꯤ꯫ ꯃꯇꯝ ꯑꯗꯨꯗ ꯃꯍꯥꯛꯀꯤ ꯃꯃꯥꯟꯅꯕ ꯃꯔꯤ ꯃꯉꯥꯁꯨ ꯌꯥꯎꯔꯝꯃꯤ, ꯑꯗꯨꯕꯨ ꯇꯥꯏꯒꯔ ꯁꯥꯔꯛ ꯑꯁꯤ ꯃꯍꯥꯛꯁꯤ ꯃꯁꯥꯁꯦ ꯂꯦꯡꯕ ꯈꯣꯠꯄ ꯉꯝꯂꯝꯗꯦ, ꯃꯔꯝꯗꯤ ꯃꯍꯥꯛ ꯃꯇꯝ ꯈꯔꯒꯤ ꯃꯃꯥꯡꯗ ꯑꯩꯈꯣꯏꯒꯤ ꯉꯥ ꯑꯆꯧꯕꯒꯨꯝꯕ, ꯁꯥꯔꯛꯀꯨꯝꯕ ꯀꯔꯤꯒꯨꯝꯕ ꯆꯥꯔꯨꯕꯗꯒꯤ ꯂꯦꯡꯕ ꯉꯝꯗꯕ, ꯃꯗꯨꯅ ꯃꯔꯝ ꯑꯣꯏꯔꯒ ꯃꯍꯥꯛ ꯏꯁꯤꯡ ꯃꯄꯥꯟꯁꯤꯗ ꯀꯥꯈꯠꯂꯛꯈꯤ꯫ ꯃꯁꯤꯗꯒꯤ ꯍꯣꯞꯁꯟꯒꯤ ꯃꯆꯥꯅꯨꯄꯥ ꯔꯣꯡꯅ ꯃꯃꯥꯟꯅꯕ ꯈꯔꯒ ꯂꯣꯏꯅꯅ ꯁꯥꯔꯛ ꯑꯁꯤ ꯐꯥꯖꯤꯟꯈꯤꯔꯝꯃꯤ꯫ ꯑꯗꯨꯒ ꯃꯄꯥꯗ ꯄꯥꯎ ꯇꯝꯈꯤ, ꯃꯗꯨꯗꯤ ꯁꯃꯨꯗ꯭ꯔ ꯃꯄꯥꯟꯗ ꯑꯁꯨꯝꯅ ꯇꯥꯏꯒꯔ ꯁꯥꯔꯛ ꯑꯃ ꯂꯩꯔꯝꯃꯦ ꯍꯥꯏꯗꯨꯅ꯫ ꯃꯇꯝ ꯑꯗꯨꯗ ꯍꯣꯞꯁꯟ ꯌꯥꯝꯅ ꯍꯔꯥꯎꯈꯤ, ꯃꯗꯨꯗꯤ ꯃꯍꯥꯛꯀꯤ ꯑꯦꯀ꯭ꯋꯥꯔꯤꯌꯝꯁꯤ ꯑꯅꯧꯕ ꯑꯥꯏꯇꯦꯝ ꯑꯃ ꯍꯦꯟꯒꯠꯂꯅꯤ, ꯑꯗꯨ ꯑꯣꯏꯔꯗꯤ ꯌꯦꯡꯕ ꯃꯤꯁꯤꯡꯁꯦ ꯌꯥꯝꯅ ꯂꯥꯛꯑꯅꯤ ꯍꯥꯏꯗꯨꯅ ꯃꯍꯥꯛꯅ ꯈꯟꯖꯈꯤꯕꯒ ꯂꯣꯏꯅꯅ, ꯍꯥꯏꯔꯤꯕꯁꯤꯗ ꯃꯆꯥꯅꯨꯄꯥꯅ ꯐꯥꯔꯛꯂꯤꯕ ꯁꯥꯔꯛ ꯑꯗꯨ ꯑꯦꯀ꯭ꯋꯦꯔꯤꯌꯝ ꯑꯆꯧꯕꯗꯨꯗ ꯊꯝꯈꯤ꯫ ꯃꯁꯤꯒꯤ ꯃꯇꯨꯡꯗꯒꯤ ꯃꯤ ꯂꯥꯛꯄꯁꯨ ꯍꯦꯟꯒꯠꯈꯤꯔꯝꯃꯤ꯫ ꯁꯥꯔꯛ ꯑꯃ ꯐꯤꯠ 14 ꯔꯣꯝ ꯁꯥꯡꯕ ꯑꯆꯧꯕ ꯁꯥꯔꯛ ꯑꯃ ꯂꯥꯛꯑꯦ, ꯑꯗꯨꯒ ꯍꯥꯏꯔꯤꯕꯁꯤꯗ ꯀꯨꯒꯤ ꯑꯦꯀ꯭ꯋꯦꯔꯤꯌꯝꯗ ꯂꯩꯔꯦ ꯍꯥꯏꯕꯗꯨꯗ ꯃꯤꯌꯥꯝꯁꯦ ꯌꯥꯝꯅ ꯅꯨꯡꯉꯥꯏꯈꯤ ꯑꯃꯗꯤ ꯌꯦꯡꯕ ꯑꯃꯨꯛ ꯂꯥꯛꯅꯈꯤ, ꯍꯥꯏꯕꯗꯤ ꯃꯍꯥꯛꯀꯤ ꯀꯨꯒꯤ ꯑꯦꯀ꯭ꯋꯦꯔꯤꯌꯝꯁꯤ ꯃꯤ ꯂꯥꯛꯇ꯭ꯔꯦ ꯍꯥꯏꯗꯨꯅ ꯃꯍꯥꯛꯀꯤ ꯕꯤꯖꯤꯅꯦꯁ ꯑꯁꯤ ꯐꯦꯜ ꯑꯣꯏꯗꯨꯅ ꯂꯣꯏꯔꯕꯅꯤ꯫ ꯑꯁꯨꯝꯅ ꯃꯍꯥꯛꯀꯤ ꯕꯤꯖꯤꯅꯦꯁꯁꯤ ꯁꯣꯏꯗꯅ ꯃꯥꯏ ꯄꯥꯛꯂꯅꯤ ꯍꯥꯏꯅ ꯃꯍꯥꯛꯅ ꯈꯟꯈꯤꯕꯒ ꯂꯣꯏꯅꯅ, 25 ꯑꯦꯄ꯭ꯔꯤꯜ, 25 ꯑꯦꯄ꯭ꯔꯤꯜꯁꯤ ꯅꯦꯁꯅꯦꯜ ꯍꯣꯂꯤꯗꯦ ꯑꯣꯐ ꯑꯁꯇ꯭ꯔꯦꯂꯤꯌꯥꯅꯤ꯫ ꯍꯥꯏꯔꯤꯕ ꯅꯨꯃꯤꯠ ꯑꯁꯤ ꯑꯁꯇ꯭ꯔꯦꯂꯤꯌꯥꯒꯤ ꯑꯣꯏꯅ ꯅꯦꯁꯅꯦꯜ ꯍꯣꯂꯤꯗꯦ ꯑꯃꯁꯨ ꯑꯣꯏꯕ ꯅꯨꯃꯤꯠ ꯑꯁꯤꯗ ꯃꯤꯌꯥꯝ ꯄꯨꯝꯅꯃꯛ ꯐꯦꯃꯤꯂꯤꯒ ꯂꯣꯏꯅꯅ ꯅꯣꯡꯃ ꯂꯥꯛꯈꯤ꯫ ꯀꯔꯤꯒꯤꯗꯃꯛꯇ ꯑꯈꯟꯅꯅ ꯅꯨꯃꯤꯠ ꯑꯁꯤ ꯄꯟꯖꯔꯤꯕꯅꯣ ꯍꯥꯏꯔꯒꯗꯤ, ꯅꯦꯁꯅꯦꯜ ꯍꯣꯂꯤꯗꯦ ꯑꯣꯏꯕ ꯅꯨꯃꯤꯠꯁꯤꯗ ꯊꯧꯗꯣꯛ ꯑꯃ ꯀꯨꯒꯤ ꯑꯦꯀ꯭ꯋꯦꯔꯤꯌꯝꯗ ꯊꯣꯛꯀꯗꯧꯔꯤ꯫ ꯃꯗꯨꯗꯤ ꯃꯤꯌꯥꯝ ꯄꯨꯝꯅꯃꯛ ꯌꯦꯡꯕ ꯂꯥꯛꯈꯤ꯫ ꯍꯥꯏꯔꯤꯕ ꯅꯨꯃꯤꯠ ꯑꯁꯤꯗ ꯅꯍꯥꯟ ꯃꯈꯩ ꯏꯁꯤꯡꯗ ꯆꯥꯗꯨꯅ ꯂꯩꯔꯝꯕ, ꯑꯦꯀ꯭ꯋꯦꯔꯤꯌꯝꯗ ꯂꯩꯔꯝꯕ ꯑꯩꯈꯣꯏꯒꯤ ꯁꯥꯔꯛ ꯑꯁꯦ ꯅꯨꯃꯤꯠ ꯑꯁꯤꯗꯗꯤ ꯃꯍꯥꯛ ꯈꯔ ꯃꯁꯥꯁꯤ ꯌꯥꯝꯅ ꯈꯦꯡꯕ, ꯑꯗꯨꯒ ꯍꯩꯅꯗꯕ, ꯃꯤ ꯃꯌꯥꯝ ꯇꯤꯜꯂꯛꯄꯗꯨꯅꯅꯤ ꯈꯪꯗꯦ, ꯀꯩꯅꯤ ꯈꯪꯗꯦ, ꯃꯍꯥꯛꯁꯤ ꯃꯁꯥꯁꯤ ꯑꯣꯟꯅ ꯊꯣꯏꯅ ꯇꯧꯕ꯫ ꯑꯗꯨꯒ ꯑꯦꯀ꯭ꯋꯦꯔꯤꯌꯝ ꯍꯥꯏꯖꯕꯁꯤꯗ ꯑꯄꯤꯛꯄ ꯃꯆꯥ ꯑꯣꯏꯅ ꯃꯌꯥꯝꯅ ꯕꯣꯛꯁ ꯑꯣꯏꯅ ꯈꯟꯕꯤꯔꯝꯒꯅꯤ꯫ ꯑꯦꯀ꯭ꯋꯦꯔꯤꯌꯝ ꯑꯆꯧꯕ ꯁꯥꯔꯛ ꯊꯝꯕ ꯌꯥꯕ ꯍꯥꯏꯔꯒꯗꯤ ꯃꯌꯥꯝꯅ ꯖꯁ ꯏꯃꯥꯖꯤꯟ ꯃꯌꯥꯝ ꯈꯪꯕꯤꯔꯝꯒꯅꯤ ꯍꯦꯟꯅ꯫ ꯑꯗꯨꯒ ꯅꯨꯃꯤꯠ ꯑꯁꯤꯗ ꯁꯥꯔꯛꯁꯤ ꯐꯔ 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 ꯑꯣꯟꯈꯤꯔꯝꯃꯤ꯫ ꯑꯗꯨ ꯃꯌꯥꯝꯁꯨ ꯉꯛꯈꯤꯔꯝꯃꯤ, ꯑꯗꯨꯕꯨ ꯌꯦꯡꯕꯗꯤ ꯍꯦꯟꯅ ꯅꯨꯡꯉꯥꯏꯔꯝꯃꯤ, ꯃꯍꯥꯛꯅ ꯏꯁꯤꯡꯗ ꯁꯥꯎꯕ ꯅꯠꯇ꯭ꯔꯒ ꯀꯔꯤꯒꯨꯝꯕ ꯑꯑꯣꯟꯕ ꯈꯔ ꯇꯧꯕꯗꯨꯗ꯫ ꯃꯁꯤꯒꯤ ꯃꯇꯨꯡꯗ ꯏꯈꯪ ꯈꯪꯍꯧꯗꯅ ꯁꯥꯔꯛ ꯑꯁꯤ ꯏꯁꯤꯡ ꯃꯅꯨꯡ ꯑꯗꯨꯗ, ꯑꯦꯀ꯭ꯋꯦꯔꯤꯌꯝ ꯑꯗꯨꯒꯤ ꯃꯅꯨꯡꯗꯨꯗ ꯃꯍꯥꯛꯁꯤ ꯚꯣꯃꯤꯡ ꯇꯧꯔꯝꯃꯤ, ꯑꯣꯊꯣꯔꯛꯂꯝꯃꯤ ꯀꯔꯤꯒꯨꯝꯕ ꯈꯔ꯫ ꯑꯍꯥꯟꯕ ꯑꯣꯊꯣꯔꯛꯄꯁꯤꯗ ꯑꯩꯈꯣꯏꯒꯤ ꯎꯆꯤꯒꯨꯝꯕ ꯑꯃ ꯑꯣꯊꯣꯔꯛꯈꯤ꯫ ꯃꯁꯤꯒꯤ ꯃꯇꯨꯡꯗ ꯎꯆꯦꯛ ꯈꯔꯁꯨ ꯑꯃꯨꯛ ꯑꯣꯊꯣꯔꯛꯈꯤ꯫ ꯃꯍꯥꯛꯅ ꯌꯣꯠꯁꯜꯂꯨꯕ, ꯁꯥꯏꯕ ꯍꯧꯔꯨꯕꯒꯨꯝꯕ ꯈꯔ ꯑꯣꯊꯣꯔꯛꯈꯤꯔꯝꯃꯤ꯫ ꯃꯌꯥꯝꯁꯦ ꯑꯗꯨꯝ ꯌꯦꯡꯅꯔꯝꯃꯤ ꯑꯗꯨ ꯐꯥꯎꯕ꯫ ꯃꯗꯨꯒꯤ ꯃꯇꯨꯡ ꯏꯈꯪ ꯈꯪꯍꯧꯗꯅ ꯃꯍꯥꯛꯅ ꯑꯣꯊꯣꯔꯛꯄꯗꯨꯗ ꯃꯤꯑꯣꯏꯕꯒꯤ ꯈꯨꯠ ꯑꯃ, ꯈꯨꯠ ꯈꯨꯠꯁꯥ ꯑꯁꯥꯡꯕ ꯅꯥꯝꯃ ꯃꯁꯤ ꯑꯣꯊꯣꯔꯛꯈꯤꯔꯝꯃꯤ꯫ ꯃꯇꯝ ꯑꯗꯨꯗ ꯌꯦꯡꯂꯝꯃꯤꯕ ꯃꯤꯌꯥꯝꯗꯨ ꯂꯥꯎꯅꯈꯤꯔꯝꯃꯤ꯫ ꯃꯗꯨꯗꯤ ꯑꯦꯀ꯭ꯋꯦꯔꯤꯌꯝ ꯑꯗꯨꯗ ꯃꯇꯧ ꯀꯔꯝꯅ ꯃꯤꯒꯤ ꯈꯨꯠꯇꯤ ꯁꯥꯔꯛꯇꯨꯗ ꯊꯥꯔꯒ ꯄꯤꯖꯔꯕ ꯖꯥꯠꯂꯥ? ꯅꯠꯇ꯭ꯔꯒ ꯁꯥꯔꯛ ꯑꯁꯤꯅ ꯀꯔꯝꯍꯥꯏꯅ ꯇꯧꯗꯅ ꯃꯤꯒꯤ ꯈꯨꯠ ꯌꯥꯎꯔꯝꯂꯤꯕꯅꯣ ꯍꯥꯏꯕꯁꯤꯅꯤ꯫ ꯃꯁꯤꯒꯤ ꯃꯇꯨꯡꯗ ꯄꯨꯂꯤꯁꯇ ꯄꯥꯎ ꯄꯤꯈꯤ꯫ ꯄꯨꯂꯤꯁ ꯃꯐꯝ ꯑꯗꯨꯗ ꯂꯥꯛꯈꯤ꯫ ꯑꯗꯨꯒ ꯈꯨꯠ ꯑꯗꯨ ꯂꯧꯁꯤꯜꯂꯕ ꯃꯇꯨꯡꯗ ꯏꯟꯚꯦꯁꯇꯤꯒꯦꯁꯟ ꯇꯧꯅꯅꯕꯒꯤꯗꯃꯛꯇ ꯑꯩꯈꯣꯏ ꯐꯣꯔꯦꯟꯁꯤꯛ ꯁꯥꯏꯟꯁꯇ ꯃꯇꯝ ꯑꯗꯨꯗ ꯄꯤꯈꯤꯔꯝꯃꯤ꯫ ꯐꯣꯔꯦꯟꯁꯤꯛ ꯁꯥꯏꯟꯁꯇ ꯊꯥꯈꯤꯕ ꯑꯗꯨꯒꯤ ꯃꯃꯥꯡꯗ ꯈꯨꯠ ꯑꯗꯨꯗ ꯌꯦꯡꯕ ꯃꯇꯝꯗ ꯇꯦꯇꯨ ꯑꯃꯁꯨ ꯌꯦꯛꯂꯝꯃꯤ꯫ ꯇꯦꯇꯨ ꯑꯁꯤꯗ ꯕꯣꯛꯁ ꯃꯆꯥ ꯃꯆꯥ ꯆꯟꯕ ꯑꯁꯨꯝꯅ ꯌꯥꯎꯈꯤꯔꯝꯃꯤ꯫ ꯃꯁꯤꯒꯤ ꯃꯇꯨꯡꯗ ꯐꯣꯔꯦꯟꯁꯤꯛ ꯁꯥꯏꯟꯁꯀꯤ ꯔꯤꯄꯣꯔꯠ ꯍꯥꯏꯔꯛꯄꯒꯤ ꯃꯇꯨꯡꯗ ꯈꯨꯠ ꯑꯁꯦ ꯁꯥꯔꯛ ꯑꯁꯤꯅ ꯃꯤ ꯑꯃ ꯆꯤꯛꯂꯒ ꯆꯥꯔꯒ, ꯍꯥꯏꯗꯠꯂꯒ ꯆꯤꯛꯂ ꯆꯥꯕ ꯑꯗꯨꯒꯨꯝꯕ ꯈꯨꯠ ꯑꯃ ꯅꯠꯇꯦ꯫ ꯃꯁꯤ ꯍꯥꯟꯅ ꯑꯊꯧꯕ, ꯌꯥꯝꯅ ꯊꯧꯕ ꯊꯥꯡ ꯑꯃꯅ ꯈꯨꯠꯁꯤ ꯊꯥꯡꯁꯤꯅ ꯀꯛꯑꯒ ꯃꯗꯨꯒꯤ ꯍꯥꯏꯔꯤꯕ ꯄꯣꯠꯁꯛ ꯑꯗꯨ ꯁꯃꯨꯗ꯭ꯔꯗ ꯊꯥꯗꯔꯛꯄ ꯅꯠꯇ꯭ꯔꯒ ꯁꯥꯔꯛꯇ ꯊꯥꯔꯒ ꯄꯤꯖꯈꯤꯕ ꯑꯗꯨꯒꯨꯝꯕ ꯈꯨꯠ ꯑꯃꯅꯤ ꯍꯥꯏꯕꯁꯤ ꯐꯣꯔꯦꯟꯁꯤꯛ ꯁꯥꯏꯟꯁꯀꯤ ꯇꯤꯝꯅ ꯍꯥꯏꯈꯤ꯫ ꯃꯗꯨꯗꯤ ꯈꯨꯠ ꯑꯁꯤꯗ ꯁꯥꯔꯛ ꯑꯗꯨꯒꯤ ꯌꯥꯒꯤ ꯌꯥꯈꯨꯟ ꯑꯃꯠꯇ ꯇꯥꯗꯦ꯫ ꯀꯔꯤꯒꯨꯝꯕ ꯃꯇꯝꯗ ꯁꯥꯔꯛꯅ ꯄꯣꯠ ꯆꯩ ꯆꯥꯕꯁꯤ ꯃꯌꯥꯝꯅꯁꯨ ꯍꯦꯟꯅ ꯈꯪꯕꯤꯔꯦ, ꯁꯥꯏꯔꯒ, ꯇꯥꯏꯕꯪ ꯃꯤꯑꯣꯏꯕꯅ ꯆꯥꯔꯤꯕ ꯑꯁꯨꯝꯅ ꯁꯥꯏꯔꯒ ꯆꯥꯕꯗꯤ ꯅꯠꯇꯦ꯫ ꯃꯈꯣꯏꯗꯤ ꯃꯆꯤꯟ ꯑꯗꯨꯅ ꯆꯤꯛꯑꯒ ꯀꯔꯤꯒꯨꯝꯕ ꯃꯇꯝꯗ ꯍꯥꯏꯗꯠꯂꯕꯁꯨ ꯃꯗꯨꯒꯤ ꯃꯇꯨꯡꯗꯒꯤꯗꯤ ꯃꯌꯥꯗ ꯏꯟꯁꯤꯟꯈ꯭ꯔꯒ ꯃꯅꯨꯡꯗ ꯌꯣꯠꯁꯤꯟꯈꯤꯕ ꯉꯥꯛꯇꯅꯤ꯫ ꯑꯁꯨꯝꯅ ꯍꯥꯏꯔꯤꯕ ꯈꯨꯠ ꯑꯁꯤꯗ ꯌꯥꯈꯨꯟ ꯑꯃꯠꯇꯁꯨ ꯅꯤꯡꯊꯤꯅ ꯇꯥꯔꯝꯗꯦ, ꯗꯥꯛ ꯂꯩꯔꯝꯗꯦ꯫ ꯃꯁꯤꯅ ꯐꯣꯔꯦꯟꯁꯤꯛ ꯁꯥꯏꯟꯁꯅ ꯄꯤꯔꯤꯕ ꯔꯤꯄꯣꯔꯠ ꯑꯗꯨ ꯑꯆꯨꯝꯕ ꯑꯣꯏꯕ ꯌꯥꯏ ꯍꯥꯏꯅ ꯈꯟꯈꯤꯔꯝꯃꯤ꯫ ꯃꯁꯤꯒꯤ ꯃꯇꯨꯡꯗ ꯗꯤꯇꯦꯛꯇꯤꯚ ꯊꯤꯖꯤꯜꯂꯤꯕ ꯀꯥꯡꯕꯨ ꯈꯔꯅ ꯍꯥꯏꯔꯤꯕ ꯈꯨꯠ ꯑꯗꯣ ꯃꯗꯨ ꯅ꯭ꯌꯨꯁꯄꯦꯄꯔꯗ ꯍꯥꯞꯁꯤ ꯍꯥꯏꯗꯨꯅ ꯅ꯭ꯌꯨꯁꯄꯦꯄꯔꯗ ꯍꯥꯏꯔꯤꯕꯁꯤꯒꯤ ꯐꯣꯇꯣꯁꯤ ꯍꯥꯞꯈꯤꯔꯝꯃꯤ꯫ ꯃꯇꯝ ꯑꯗꯨꯗ ꯁ꯭ꯃꯤꯊ ꯀꯧꯕ ꯃꯤꯑꯣꯏ ꯑꯃꯈꯛ ꯂꯥꯛꯈꯤ꯫ ꯁ꯭ꯃꯤꯊꯅ ꯍꯥꯏꯕꯗ, "ꯃꯁꯤ ꯑꯩꯒꯤ ꯏꯌꯥꯝꯕ ꯑꯦꯄ꯭ꯔꯤꯜꯒꯤ ꯇꯥꯡ 8ꯗ ꯃꯥꯡꯈꯤꯕ ꯏꯌꯥꯝꯕꯗꯣ ꯃꯥꯒꯤ ꯈꯨꯠꯅꯤ, ꯇꯦꯇꯨꯁꯤꯗꯒꯤ ꯈꯪꯉꯤ" ꯍꯥꯏꯕꯁꯤꯅꯤ꯫ ꯃꯁꯤꯒꯤ ꯃꯇꯨꯡꯗ ꯃꯍꯥꯛꯀꯤ ꯂꯣꯏꯅꯕꯤꯁꯨ ꯂꯥꯛꯈꯤ꯫ ꯑꯗꯨꯒ ꯁꯤꯔꯤꯕ ꯃꯤ ꯑꯗꯨ, ꯈꯨꯠ ꯑꯗꯨ ꯖꯦꯝꯁ ꯁ꯭ꯃꯤꯊ ꯍꯥꯏꯔꯤꯕ ꯑꯗꯨꯒꯤꯅꯤ ꯍꯥꯏꯅ ꯃꯍꯥꯛꯀꯤ ꯃꯄꯥ ꯍꯥꯏꯈꯤ꯫ ꯃꯅꯥꯎꯅꯨꯄꯥ ꯄꯣꯛꯃꯤꯟꯅꯕ ꯁ꯭ꯃꯤꯊ ꯍꯥꯏꯔꯤꯕꯁꯤꯅꯁꯨ ꯍꯥꯏꯈꯤꯔꯝꯃꯤ꯫ ꯑꯁꯨꯝꯅ ꯇꯥꯡ 8ꯗ, ꯑꯦꯄ꯭ꯔꯤꯜꯒꯤ ꯇꯥꯡ 8ꯗ ꯃꯥꯡꯈꯤꯕ ꯃꯤꯁꯤ ꯃꯇꯧ ꯀꯔꯝꯅ ꯁꯥꯔꯛꯀꯤ ꯃꯌꯥꯗ ꯁꯤꯔꯤꯕ ꯖꯦꯝꯁ ꯁ꯭ꯃꯤꯊ ꯊꯤꯕ ꯈꯪꯗ꯭ꯔꯤꯕꯁꯤꯒꯤ ꯃꯈꯨꯠꯁꯤ ꯃꯇꯧ ꯀꯔꯝꯅ ꯌꯥꯎꯒꯗꯧꯔꯤꯕꯅꯣ ꯍꯥꯏꯕꯁꯤꯅꯤ꯫ ꯃꯁꯤꯒꯤ ꯃꯈꯥꯗ ꯏꯟꯚꯦꯁꯇꯤꯒꯦꯁꯟ ꯌꯥꯝꯅ ꯀꯟꯅ ꯆꯠꯊꯈꯤ꯫ ꯑꯁꯨꯝꯅ ꯃꯁꯤꯒꯤ ꯃꯈꯥꯗ ꯏꯟꯚꯦꯁꯇꯤꯒꯦꯁꯟ ꯑꯁꯨꯝ ꯆꯠꯊꯔꯛꯄ ꯃꯇꯝꯗ ꯀꯥꯔꯒꯤ ꯇꯦꯛꯁꯤ ꯗ꯭ꯔꯥꯏꯚꯔ ꯑꯃꯈꯛꯅ ꯍꯥꯏꯈꯤ ꯃꯗꯨꯗꯤ ꯖꯦꯝꯁ ꯁ꯭ꯃꯤꯊ ꯑꯁꯤ ꯄꯦꯇ꯭ꯔꯤꯛ ꯕ꯭ꯔꯦꯗꯤ ꯀꯧꯕ ꯃꯤꯑꯣꯏ ꯑꯃꯈꯛꯀ ꯃꯍꯥꯛꯀꯤ ꯀꯥꯔꯗ ꯇꯣꯡꯉꯒ ꯑꯦꯄ꯭ꯔꯤꯜꯒꯤ 8ꯁꯤꯗ ꯃꯍꯥꯛꯀꯤ ꯀꯥꯔꯗ ꯇꯣꯡꯈꯤ ꯍꯥꯏꯕ ꯋꯥꯐꯝꯁꯦ ꯍꯥꯏꯔꯝꯃꯤ꯫ ꯑꯃꯗꯤ ꯔꯦꯖꯤꯅꯦꯜ ꯍꯣꯝ ꯍꯥꯏꯕ, ꯔꯦꯖꯤꯅꯦꯜ ꯍꯣꯝ ꯀꯧꯕ ꯖꯒꯥ ꯑꯃꯗ, ꯍꯥꯏꯕꯗꯤ ꯑꯩꯈꯣꯏꯒꯤ ꯕꯤꯖꯤꯅꯦꯁꯃꯦꯟ ꯑꯃꯒꯤ ꯖꯒꯥ, ꯍꯤ ꯁꯥꯐꯝ, ꯕꯣꯠ ꯌꯣꯟꯐꯝ, ꯑꯗꯨꯒ ꯁꯦꯝꯐꯝ ꯁꯥꯐꯝ, ꯔꯤꯄꯦꯌꯥꯔ ꯇꯧꯐꯝ, ꯑꯗꯨꯒꯨꯝꯕ ꯑꯆꯧꯕ ꯕꯤꯖꯤꯅꯦꯁꯀꯤ ꯃꯐꯝ ꯑꯃ, ꯁꯃꯨꯗ꯭ꯔ ꯃꯄꯥꯟ ꯑꯣꯏ ꯀꯔꯤ ꯑꯣꯏ ꯇꯧꯕ ꯃꯐꯝ ꯑꯃꯗ ꯂꯩꯕ ꯃꯐꯝ ꯑꯃꯗ ꯃꯈꯣꯏ ꯑꯅꯤꯁꯦ ꯃꯍꯥꯛꯀꯤ ꯒꯥꯔꯤꯗꯒꯤ ꯊꯝꯃꯝꯈꯤ ꯍꯥꯏꯕꯁꯦ ꯈꯪꯈꯤꯔꯝꯃꯤ꯫ ꯑꯗꯨ ꯑꯣꯏꯔꯕꯗꯤ ꯂꯥꯁ ꯑꯣꯏꯅ ꯖꯦꯝꯁ ꯁ꯭ꯃꯤꯊꯀ ꯆꯠꯃꯤꯟꯅꯈꯤꯕ ꯄꯦꯇ꯭ꯔꯤꯛ ꯕ꯭ꯔꯦꯗꯤ ꯍꯥꯏꯔꯤꯕꯁꯦ, ꯄꯨꯂꯤꯁꯅ ꯐꯥꯖꯤꯟꯈꯤ꯫ ꯋꯥꯍꯪ ꯄꯥꯎꯍꯪꯈꯤ꯫ ꯋꯥꯍꯪ ꯄꯥꯎꯍꯪꯕ ꯃꯇꯝꯗ ꯃꯥ ꯈꯪꯗꯦ, ꯀꯔꯤꯒꯨꯝꯕ ꯃꯤꯁꯤ ꯃꯤꯍꯥꯠ ꯑꯗꯨꯒ ꯃꯥꯒ ꯃꯔꯤ ꯂꯩꯅꯗꯦ ꯍꯥꯏꯕ ꯋꯥꯐꯝꯁꯦ ꯍꯥꯏꯈꯤꯔꯝꯃꯤ꯫ ꯃꯁꯤꯒꯤ ꯃꯇꯨꯡꯗ ꯄꯦꯇ꯭ꯔꯤꯛ ꯕ꯭ꯔꯦꯗꯤ ꯍꯥꯏꯔꯤꯕ ꯃꯤꯑꯣꯏ ꯑꯁꯤ ꯄꯨꯂꯤꯁꯅ ꯃꯥꯒꯤ ꯃꯔꯝꯗ ꯏꯟꯚꯦꯁꯇꯤꯒꯦꯁꯟ ꯇꯧꯕ ꯍꯧꯈꯤ꯫ ꯃꯗꯨꯗꯤ ꯃꯍꯥꯛꯁꯤ ꯃꯇꯝ ꯑꯃꯗ ꯊꯕꯛ ꯇꯧꯔꯝꯃꯤ, ꯑꯗꯨꯒ ꯊꯕꯛ ꯇꯧꯕꯁꯤ ꯇꯣꯛꯊꯣꯛꯑꯒ ꯃꯥꯁꯤ ꯔꯤꯇꯥꯌꯔꯃꯦꯟꯠ ꯑꯣꯏꯔꯦ꯫ ꯑꯗꯨꯒ ꯃꯍꯥꯛꯁꯤ ꯀꯔꯤꯒꯨꯝꯕ ꯀꯦꯁ ꯈꯔꯒꯤꯁꯨ ꯖꯦꯜꯗ ꯂꯩꯔꯨꯔꯦ ꯍꯥꯏꯕ ꯋꯥꯐꯝ ꯈꯪꯈꯤ꯫ ꯑꯃꯔꯣꯝꯗ ꯄꯦꯇ꯭ꯔꯤꯛꯀꯤ ꯅꯨꯄꯤꯗ ꯄꯨꯂꯤꯁꯅ ꯋꯥ ꯍꯪꯈꯤ, ꯃꯗꯨꯗꯤ ꯅꯨꯃꯤꯠ ꯑꯗꯨꯗ ꯅꯪꯒꯤ ꯅꯄꯨꯔꯣꯏꯕꯅ ꯀꯔꯤ ꯀꯔꯤ ꯍꯥꯏꯕ ꯋꯥ ꯂꯩ ꯍꯥꯏꯕꯗ, ꯑꯦꯄ꯭ꯔꯤꯜꯒꯤ ꯇꯥꯡ 8ꯗ ꯑꯊꯦꯡꯕꯗ ꯌꯨꯝꯗ ꯍꯜꯂꯛꯈꯤꯔꯣꯏꯗ꯭ꯔꯥ ꯍꯪꯕ ꯃꯇꯝꯗ ꯌꯨꯝꯗ ꯍꯜꯂꯛꯀꯅꯤ, ꯑꯗꯨꯕꯨ ꯃꯍꯥꯛ ꯃꯃꯥꯟꯅꯕ ꯑꯃꯒ ꯆꯠꯂꯤ, ꯈꯔ ꯊꯦꯡꯉꯛꯀꯅꯤ ꯍꯥꯏꯕ ꯋꯥꯐꯝꯁꯨ ꯍꯥꯏꯔꯝꯃꯤ꯫ ꯁꯣ, ꯃꯗꯨꯒꯤ ꯋꯥꯐꯝ ꯑꯗꯨꯒ ꯇꯦꯛꯁꯤ ꯗ꯭ꯔꯥꯏꯚꯔ ꯑꯗꯨꯅ ꯃꯍꯥꯛꯀꯤ ꯒꯥꯔꯤꯗ ꯇꯣꯡꯉꯤ ꯍꯥꯏꯕꯗꯨꯒ ꯋꯥꯐꯝ ꯑꯗꯨ ꯆꯥꯁꯤꯟꯅꯔꯝꯃꯤ꯫ ꯄꯨꯂꯤꯁꯅ ꯌꯦꯡꯁꯤꯟꯈꯤꯔꯝꯃꯤ, ꯑꯗꯨꯕꯨ ꯍꯥꯏꯔꯤꯕꯁꯤ ꯃꯍꯥꯛꯀꯤ ꯆꯞ ꯆꯥꯕ ꯍꯥꯠꯂꯤ ꯍꯥꯏꯕꯗꯨꯒꯤ ꯏꯚꯤꯗꯦꯟꯁꯇꯤ ꯄꯨꯊꯣꯛꯄ ꯌꯥꯗꯕꯅꯤꯅ, ꯄꯦꯇ꯭ꯔꯤꯛ ꯍꯥꯏꯔꯤꯕ ꯃꯤ ꯑꯁꯤꯒꯤ ꯃꯔꯝꯗ ꯌꯥꯝꯅ ꯀꯨꯞꯅ ꯑꯃꯨꯛ ꯊꯤꯈꯤ꯫ ꯃꯗꯨꯗꯒꯤ ꯑꯃꯨꯛ ꯈꯪꯈꯤ ꯃꯗꯨꯗꯤ ꯄꯦꯇ꯭ꯔꯤꯛ ꯑꯁꯤ ꯚꯥꯔꯥ ꯑꯃ ꯂꯧꯔꯒ, ꯃꯍꯥꯛꯀꯤ ꯌꯨꯝꯗꯨ ꯅꯠꯇꯕ ꯚꯥꯔꯥ ꯑꯃ ꯂꯧꯔꯒꯁꯨ ꯂꯩ, ꯍꯥꯏꯔꯤꯕ ꯃꯐꯝꯁꯤꯗꯁꯨ ꯃꯍꯥꯛ ꯍꯦꯛ ꯍꯦꯛ ꯂꯥꯛꯑꯒ ꯂꯩ ꯍꯥꯏꯕ ꯋꯥꯐꯝꯁꯤꯅꯤ꯫ ꯃꯥꯒꯤ ꯇꯣꯉꯥꯟꯕ ꯕꯤꯖꯤꯅꯦꯁ ꯈꯔꯒꯤꯁꯨ ꯑꯗꯨꯝ ꯌꯨꯝꯗ ꯂꯥꯛꯄꯗ ꯐꯔꯛ ꯇꯥꯕꯗꯒꯤ ꯚꯥꯔꯥꯗꯨꯗꯤ ꯍꯦꯛ ꯂꯩ ꯍꯥꯏꯕꯁꯤ꯫ ꯑꯗꯨꯕꯨ ꯚꯥꯔꯥ ꯑꯃ ꯑꯁꯨꯝꯅ ꯁꯥꯟꯕ ꯑꯃꯗ ꯂꯩ ꯍꯥꯏꯕꯗꯨꯗꯒꯤ ꯚꯥꯔꯥꯒꯤ ꯅꯨꯄꯤꯗꯣ ꯑꯃꯨꯛ ꯎꯅꯔꯝꯃꯤ꯫ ꯚꯥꯔꯥ ꯁꯥꯟꯗꯣꯛꯂꯤꯕ ꯅꯨꯄꯤ ꯑꯗꯨ ꯎꯅꯔꯝꯃꯤ꯫ ꯎꯅꯕ ꯃꯇꯝꯗ ꯚꯥꯔꯥ ꯁꯥꯟꯗꯣꯛꯂꯤꯕ ꯅꯨꯄꯤꯗꯨꯅ, "ꯑꯩꯗꯤ ꯃꯐꯝ ꯑꯁꯤꯗ ꯚꯥꯔꯥ ꯁꯥꯟꯖꯕꯅꯤ꯫ ꯍꯥꯏꯔꯤꯕ ꯇꯥꯡ 8ꯁꯤꯒꯤ ꯃꯊꯪ ꯇꯥꯡ 9ꯗ ꯄꯦꯇ꯭ꯔꯤꯛ ꯂꯥꯛꯈꯤ, ꯑꯗꯨꯒ ꯀꯥ ꯚꯥꯔꯥꯁꯤꯗ ꯃꯥ ꯃꯈꯥ ꯇꯥꯅ ꯂꯩꯔꯔꯣꯏ" ꯍꯥꯏꯈꯤ꯫ ꯑꯗꯨꯒ ꯀꯥ ꯚꯥꯔꯥꯁꯤ ꯑꯇꯣꯞꯄꯗ ꯁꯥꯟꯗꯣꯛꯄꯁꯨ ꯌꯥꯔꯅꯤ ꯍꯥꯏꯔꯝꯈꯤ꯫ ꯃꯍꯥꯛꯀꯤ ꯄꯩꯁꯥ, ꯊꯥꯒꯤ ꯄꯩꯁꯥ ꯄꯤꯔꯝꯃꯒ ꯆꯠꯈꯤ ꯁꯤꯅꯤ꯫ ꯃꯁꯤꯒꯤ ꯃꯇꯨꯡꯗ ꯅꯨꯄꯤꯁꯤꯅ ꯍꯥꯏꯔꯛꯄ ꯋꯥꯐꯝꯗ, "ꯃꯍꯥꯛ ꯆꯠꯄꯗꯤ ꯆꯠꯈ꯭ꯔꯦ, ꯑꯩꯒꯤ ꯀꯥ ꯚꯥꯔꯥꯁꯤꯗꯗꯤ ꯂꯩꯇ꯭ꯔꯦ, ꯕꯠ ꯑꯗꯨꯕꯨ ꯑꯩꯒꯤ ꯀꯥꯁꯤꯗ ꯊꯝꯕ, ꯃꯥꯒꯤ ꯀꯥ ꯁꯥꯟꯗꯣꯛꯐꯝꯁꯤꯗ ꯊꯝꯕ ꯇ꯭ꯔꯪꯛ ꯎꯄꯨ ꯌꯣꯠꯀꯤ ꯑꯆꯧꯕ ꯑꯃꯗꯤ ꯀꯥꯁꯤꯗ ꯂꯩꯕꯅꯤ, ꯑꯗꯨꯕꯨ ꯃꯍꯥꯛꯅ ꯆꯠꯄ ꯃꯇꯝꯗ ꯑꯩ ꯈꯪꯗ꯭ꯔꯤꯉꯩꯗ ꯇ꯭ꯔꯪꯛꯇꯨ ꯄꯨꯔꯒ ꯆꯠꯈ꯭ꯔꯦ" ꯍꯥꯏꯕꯁꯤꯅꯤ꯫ ꯁꯣ, ꯄꯨꯂꯤꯁꯅ ꯆꯤꯡꯅꯔꯤꯕ ꯋꯥꯐꯝꯗꯤ, ꯇ꯭ꯔꯪꯛ ꯑꯗꯨꯒꯤ ꯃꯅꯨꯡꯗ ꯖꯦꯝꯁ ꯁ꯭ꯃꯤꯊꯄꯨ ꯃꯀꯛ ꯃꯀꯛ ꯀꯛꯂꯒ ꯍꯥꯞꯂꯒ ꯄꯨꯈꯤꯕ ꯖꯥꯠꯂꯥ? ꯋꯥꯐꯝꯁꯤꯡ ꯑꯁꯤꯅꯤ ꯌꯥꯝꯅ ꯀꯨꯞꯅ ꯑꯁꯨꯝꯅ ꯊꯤꯖꯤꯟꯕ ꯍꯧꯈꯤ꯫ ꯃꯁꯤꯒꯤ ꯃꯇꯨꯡꯗ ꯇ꯭ꯔꯪꯛ ꯑꯁꯤ ꯃꯥꯡꯉꯤ ꯍꯥꯏꯕ ꯋꯥꯐꯝ ꯑꯁꯤꯗꯒꯤ ꯄꯨꯂꯤꯁꯅ ꯌꯥꯝꯅ ꯀꯟꯅ ꯊꯤꯖꯤꯟꯕ ꯃꯇꯝꯗꯒꯤ ꯍꯣꯝꯁ ꯀꯧꯕ ꯑꯩꯈꯣꯏꯒꯤ ꯕꯤꯖꯤꯅꯦꯁꯃꯦꯟ ꯑꯃ ꯂꯩꯔꯝꯃꯤ꯫ ꯍꯣꯝꯁ, ꯃꯃꯤꯡꯁꯦ ꯍꯣꯝꯁ ꯍꯥꯏꯅ ꯀꯧꯏ꯫ ꯑꯗꯨꯒ ꯃꯍꯥꯛꯀꯤ ꯕꯤꯖꯤꯅꯦꯁ ꯑꯁꯤꯗ ꯄꯦꯇ꯭ꯔꯤꯛ ꯑꯃꯗꯤ ꯁ꯭ꯃꯤꯊ, ꯖꯦꯝꯁ ꯁ꯭ꯃꯤꯊ, ꯃꯈꯣꯏ ꯑꯅꯤꯁꯤ ꯃꯍꯥꯛꯀꯤ ꯕꯤꯖꯤꯅꯦꯁ ꯑꯁꯤꯗ ꯌꯥꯎꯏ ꯍꯥꯏꯕꯁꯤꯅꯤ꯫ ꯍꯥꯏꯕꯗꯤ ꯖꯦꯝꯁ ꯁ꯭ꯃꯤꯊꯅ ꯑꯃꯗꯤ ꯄꯦꯇ꯭ꯔꯤꯛꯅ ꯕꯤꯖꯤꯅꯦꯁ ꯌꯥꯎꯔꯤꯕꯁꯤ ꯀꯅꯥꯒꯤꯗ? ꯍꯣꯝꯁꯀꯤꯗ꯫ ꯍꯣꯝꯁ ꯍꯥꯏꯔꯤꯕ ꯃꯤ ꯑꯃꯁꯤꯗ ꯃꯍꯥꯛꯀꯤ ꯕꯤꯖꯤꯅꯦꯁꯇ ꯌꯥꯎꯕ ꯃꯤꯅꯤ ꯍꯥꯏꯕꯁꯤꯅꯤ꯫ ꯃꯁꯤꯒꯤ ꯃꯇꯨꯡꯗ ꯍꯣꯝꯁ ꯍꯥꯏꯔꯤꯕ ꯃꯤꯑꯣꯏꯁꯤ ꯃꯍꯥꯛꯀꯤ ꯕꯤꯖꯤꯅꯦꯁꯇ ꯁꯦꯜ ꯌꯥꯝꯅ ꯄꯨꯊꯈꯤꯔꯝꯃꯤ꯫ ꯍꯤ ꯁꯦꯝꯕ, ꯍꯤ ꯁꯥꯕ ꯑꯗꯨꯒꯨꯝꯕꯒꯤ ꯕꯤꯖꯤꯅꯦꯁ ꯇꯧꯕ ꯃꯤꯑꯣꯏ ꯑꯃꯈꯛ꯫ ꯃꯍꯥꯛꯀꯤ ꯕꯤꯖꯤꯅꯦꯁ ꯑꯁꯤ ꯄꯨꯊꯔꯛꯄꯗꯒꯤ ꯃꯤꯒꯤ ꯁꯦꯜ ꯌꯥꯝꯅ ꯇꯣꯟꯈꯤ ꯃꯥꯁꯤ꯫ ꯑꯃꯔꯣꯝꯗ ꯖꯦꯝꯁ ꯁ꯭ꯃꯤꯊ ꯑꯃꯗꯤ ꯄꯦꯇ꯭ꯔꯤꯛ ꯍꯥꯏꯔꯤꯕꯁꯦ, ꯃꯈꯣꯏ ꯑꯅꯤꯁꯨ ꯗ꯭ꯔꯒꯀꯤ ꯕꯤꯖꯤꯅꯦꯁ ꯇꯧꯏ ꯍꯥꯏꯕ ꯋꯥꯐꯝꯁꯤ ꯍꯣꯝꯁꯅꯁꯨ ꯈꯔ ꯈꯪꯈꯤꯔꯝꯃꯤ꯫ ꯀꯔꯤꯒꯤꯗꯃꯛ ꯇꯧꯔꯤꯕ, ꯃꯍꯥꯛꯀꯤ ꯕꯤꯖꯤꯅꯦꯁꯇ ꯌꯥꯎꯔꯒ ꯀꯔꯤꯒꯤꯗꯃꯛ ꯍꯥꯏꯔꯤꯕ ꯕꯤꯖꯤꯅꯦꯁ ꯑꯁꯤꯗ ꯌꯥꯎꯔꯤꯕꯅꯣ ꯍꯥꯏꯕꯗꯨꯅ ꯃꯍꯥꯛ ꯈꯟꯈꯤ꯫ ꯑꯗꯨꯕꯨ ꯃꯍꯥꯛꯀꯤ ꯕꯤꯖꯤꯅꯦꯁꯇ ꯄꯨꯊꯔꯛꯄ ꯃꯤꯒꯤ ꯁꯦꯟꯗꯣꯟ ꯇꯣꯜꯂꯛꯄꯗꯨꯅꯅꯤ ꯈꯪꯗꯦ, ꯑꯇꯣꯞꯄ ꯃꯔꯝ ꯑꯃꯅꯅꯤ ꯈꯪꯗꯦ, ꯅꯣꯡꯃ ꯃꯣꯇꯣꯔ ꯕꯣꯠ ꯑꯃ ꯇꯣꯡꯉꯒ ꯁꯃꯨꯗ꯭ꯔꯒꯤ ꯃꯐꯝ ꯑꯃꯗ ꯏꯁꯤꯡ ꯃꯊꯛꯇ ꯃꯍꯥꯛ ꯊꯧꯔꯒ ꯆꯠꯈꯤ, ꯄꯪꯂꯥꯞ ꯂꯥꯞꯇꯅ꯫ ꯑꯗꯨꯒ ꯃꯍꯥꯛꯀꯤ ꯅꯣꯡꯃꯩ ꯂꯧꯊꯣꯛꯑꯒ ꯃꯊꯟꯇ ꯍꯣꯝꯁ ꯍꯥꯏꯔꯤꯕ ꯅꯨꯄꯥꯁꯤ ꯅꯣꯡꯃꯩꯅ ꯀꯥꯞꯁꯤꯟꯖꯈꯤ꯫ ꯂꯥꯏꯕꯛ ꯐꯕꯗꯒꯤ ꯃꯍꯥꯛꯅ ꯀꯥꯞꯂꯤꯕ ꯅꯣꯡꯃꯩꯁꯤ ꯀꯣꯛꯀꯤ ꯃꯐꯝꯗ ꯐꯥꯎꯗꯣꯛꯄ ꯌꯥꯕ, ꯕ꯭ꯔꯦꯟ ꯁꯣꯛꯇꯕ ꯑꯗꯨꯒꯨꯝꯕ ꯖꯒꯥ ꯑꯃꯗ ꯑꯣꯏꯈꯤ꯫ ꯃꯁꯤꯅ ꯃꯔꯝ ꯑꯣꯏꯔꯀꯥꯟꯗ ꯃꯍꯥꯛ ꯁꯤꯍꯧꯗꯦ꯫ ꯑꯗꯨꯕꯨ ꯃꯐꯝ ꯑꯗꯨꯗ ꯃꯍꯥꯛ ꯃꯣꯇꯣꯔ ꯕꯣꯠ ꯇꯣꯡꯉ ꯆꯠꯈ꯭ꯔꯦ, ꯅꯣꯡꯃꯩꯅ ꯀꯥꯞꯁꯤꯟꯖꯔꯦ ꯍꯥꯏꯕ ꯈꯪꯕꯗꯒꯤ ꯃꯍꯥꯛ ꯂꯧꯈꯠꯈꯤ, ꯍꯣꯁꯄꯤꯇꯥꯜꯗ ꯂꯥꯌꯦꯡꯈꯤ꯫ ꯃꯁꯤꯒꯤ ꯃꯇꯨꯡꯗ ꯍꯣꯁꯄꯤꯇꯥꯜꯗ ꯃꯇꯝ ꯈꯔ ꯂꯩꯔꯕ ꯃꯇꯨꯡꯗ ꯄꯨꯂꯤꯁꯀꯤ ꯀꯥꯡꯕꯨꯅ ꯀꯔꯤꯒꯤꯗꯃꯛꯇ ꯍꯣꯝꯁꯅ ꯃꯁꯥ ꯃꯊꯟꯇ ꯁꯤꯖꯒꯦ ꯍꯥꯏꯅ ꯇꯧꯔꯤꯕꯅꯣ? ꯖꯦꯝꯁ ꯁ꯭ꯃꯤꯊ ꯍꯥꯏꯔꯤꯕꯁꯤ ꯃꯍꯥꯛꯅ ꯍꯥꯠꯄ ꯖꯥꯠꯂꯥ? ꯄꯦꯇ꯭ꯔꯤꯛꯀ ꯁꯤꯟꯅꯔꯒ ꯍꯥꯠꯄ ꯖꯥꯠꯂꯥ? ꯄꯨꯂꯤꯁꯅ ꯈꯪꯉꯛꯀꯅꯤ ꯍꯥꯏꯕꯗꯒꯤ ꯃꯁꯥ ꯃꯊꯟꯇ ꯅꯣꯡꯃꯩꯅ ꯀꯥꯞꯁꯤꯟꯖꯗꯨꯅ ꯁꯨꯁꯥꯏꯗ ꯇꯧꯒꯦ ꯍꯥꯏꯗꯨꯅ ꯇꯧꯔꯤꯕ꯭ꯔꯥ? ꯑꯁꯨꯝꯅ ꯈꯟꯈꯤ꯫ ꯂꯣꯏꯅꯅ ꯃꯍꯥꯛ ꯐꯔꯛꯄ ꯉꯥꯏꯕꯒ ꯂꯣꯏꯅꯅ ꯃꯁꯥ ꯐꯒꯠꯂꯛꯈꯤ꯫ ꯃꯗꯨꯒꯤ ꯃꯇꯨꯡꯗ ꯃꯉꯣꯟꯗ ꯋꯥ ꯍꯪꯈꯤ꯫ ꯍꯥꯏꯔꯤꯕꯗꯨꯗ ꯍꯣꯝꯁꯅ, "ꯑꯩ ꯖꯦꯝꯁ ꯁ꯭ꯃꯤꯊ ꯍꯥꯏꯔꯤꯕꯁꯦ ꯑꯩ ꯍꯥꯠꯄ ꯌꯥꯎꯗꯦ, ꯑꯗꯨꯕꯨ ꯑꯩ ꯀꯔꯤꯒꯨꯝꯕ ꯈꯔꯗꯤ ꯈꯪꯉꯤ" ꯍꯥꯏꯗꯨꯅ ꯃꯍꯥꯛꯅ ꯍꯥꯏꯈꯤꯔꯝꯃꯤ꯫ ꯄꯨꯂꯤꯁꯅ ꯀꯔꯤꯅꯣ ꯈꯪꯉꯤꯕꯗꯣ ꯍꯪꯕ ꯃꯇꯝꯗ, ꯄꯦꯇ꯭ꯔꯤꯛ ꯍꯥꯏꯔꯤꯕ ꯃꯤꯑꯣꯏꯁꯤ ꯃꯍꯥꯛꯇ ꯕꯤꯖꯤꯅꯦꯁ, ꯃꯍꯥꯛꯀ ꯇꯧꯔꯤꯕ ꯕꯤꯖꯤꯅꯦꯁ ꯑꯁꯤꯗ ꯌꯥꯎꯕ ꯃꯤꯑꯣꯏ ꯑꯃꯅꯤ꯫ ꯑꯗꯨꯕꯨ ꯃꯍꯥꯛꯀꯤ ꯏꯟꯁꯨꯔꯦꯟꯁꯀꯤ ꯄꯩꯁꯥ ꯈꯔ ꯄꯤꯗꯕ ꯌꯥꯗꯦ ꯍꯥꯏꯕ ꯋꯥꯐꯝ ꯌꯥꯝꯅ ꯀꯟꯅ ꯇꯛꯁꯤꯜꯂꯛꯈꯤ꯫ ꯃꯇꯝ ꯑꯗꯨꯗ ꯍꯣꯝꯁꯀꯤ ꯕꯤꯖꯤꯅꯦꯁ ꯑꯁꯤ ꯄꯩꯁꯥ ꯄꯨꯊꯔꯛꯄꯗꯒꯤ ꯃꯤꯒꯤ ꯄꯩꯁꯥꯅ ꯈ꯭ꯋꯥꯡ ꯀꯣꯏꯔꯛꯄ ꯃꯇꯝ ꯑꯗꯨꯗ ꯄꯦꯇ꯭ꯔꯤꯛꯅ ꯃꯍꯥꯛꯀꯤ ꯄꯩꯁꯥ ꯈꯔ ꯄꯤꯌꯨ ꯍꯥꯏꯔꯛꯄꯗꯨ ꯃꯍꯥꯛꯅ ꯄꯤꯕ ꯉꯝꯈꯤꯗꯦ꯫ ꯑꯗꯨꯕꯨ ꯅꯣꯡꯃ ꯏꯈꯪ ꯈꯪꯍꯧꯗꯅ ꯖꯦꯝꯁ ꯁ꯭ꯃꯤꯊꯀꯤ ꯁꯥꯔꯛꯅ ꯆꯥꯈꯤꯕ ꯈꯨꯠ ꯑꯃ ꯐꯪꯉꯦ ꯍꯥꯏꯕꯗꯨ ꯅꯪ ꯈꯪꯕ ꯅꯠꯇ꯭ꯔꯥ ꯍꯥꯏꯗꯨꯅ ꯇꯦꯕꯜ ꯃꯊꯛꯇ ꯑꯣꯏ ꯊꯪꯕ ꯈꯨꯠ ꯑꯁꯤ ꯊꯥꯡꯗꯣꯔꯒ ꯊꯝꯈꯤ ꯍꯥꯏꯕꯁꯤꯅꯤ꯫ ꯃꯇꯝ ꯑꯗꯨꯗ ꯍꯣꯝꯁ ꯌꯥꯝꯅ ꯀꯤꯈꯤꯔꯝꯃꯤ ꯃꯥꯒꯤ ꯃꯑꯣꯡꯗꯨꯗ꯫ ꯑꯗꯨꯒ ꯀꯔꯤꯁꯨ ꯀꯥꯟꯅꯕ ꯂꯩꯔꯣꯏ꯫ ꯍꯥꯏꯔꯤꯕ ꯄꯩꯁꯥꯁꯦ ꯑꯩꯅ ꯍꯥꯏꯔꯤꯕꯁꯤ ꯅꯪ ꯄꯤꯅꯕ ꯍꯣꯠꯅꯧ, ꯑꯗꯨꯒ ꯄꯩꯁꯥꯁꯤ ꯄꯤꯕꯅ ꯍꯦꯟꯅ ꯐꯒꯅꯤ, ꯅꯠꯇ꯭ꯔꯕꯗꯤ ꯅꯪꯁꯨ ꯖꯦꯝꯁ ꯁ꯭ꯃꯤꯊꯀꯤ ꯗꯁꯥ ꯑꯁꯤ ꯇꯥꯒꯅꯤ" ꯍꯥꯏꯗꯨꯅ ꯍꯥꯏꯔꯝꯃꯤ꯫ ꯃꯁꯤꯒꯤ ꯃꯇꯨꯡꯗꯒꯤ ꯄꯦꯇ꯭ꯔꯤꯛ ꯆꯠꯈꯤꯔꯝꯃꯤ, ꯑꯗꯨꯕꯨ ꯃꯍꯥꯛ ꯄꯩꯁꯥ ꯄꯤꯕꯗꯤ ꯉꯝꯈꯤꯗꯦ꯫ ꯂꯣꯏꯅꯅ ꯈꯨꯠ ꯑꯗꯨ ꯇꯦꯕꯜ ꯃꯊꯛꯇ ꯊꯝꯃꯝꯕꯗꯒꯤ ꯈꯨꯠ ꯑꯗꯨ ꯍꯣꯝꯁꯅ ꯄꯨꯔꯒ ꯁꯃꯨꯗ꯭ꯔꯗ ꯂꯪꯊꯣꯛꯈꯤ ꯍꯥꯏꯕ ꯋꯥꯐꯝꯁꯦ ꯄꯨꯂꯤꯁꯇ ꯃꯌꯦꯛ ꯁꯦꯡꯅ ꯍꯥꯏꯈꯤꯔꯝꯃꯤ꯫ ꯃꯁꯤꯒꯤ ꯃꯇꯨꯡꯗ ꯁꯥꯔꯛꯅ ꯍꯥꯏꯔꯤꯕ ꯃꯤꯑꯣꯏꯕꯒꯤ ꯈꯨꯠꯇꯨ ꯆꯥꯕ ꯑꯣꯏꯔꯝꯒꯅꯤ ꯍꯥꯏꯕ ꯋꯥꯐꯝꯁꯤ ꯄꯨꯂꯤꯁꯅꯗꯤ ꯈꯟꯈꯤ꯫ ꯑꯗꯨꯕꯨ ꯃꯍꯥꯛꯀꯤ ꯋꯥꯐꯝ ꯑꯁꯦ ꯀꯗꯥꯏ ꯐꯥꯎꯕ ꯆꯨꯝꯕꯅꯣ? ꯅꯪ ꯍꯥꯏꯔꯤꯕ ꯋꯥꯐꯝꯁꯤ ꯀꯣꯔꯠꯇ ꯅꯪꯅ ꯁꯨꯝꯅ ꯖꯣꯕꯥꯟ ꯄꯤꯕ ꯉꯝꯒꯗ꯭ꯔꯥ? ꯑꯗꯨ ꯑꯣꯏꯔꯕꯗꯤ ꯄꯦꯇ꯭ꯔꯤꯛ ꯍꯥꯏꯔꯤꯕ ꯃꯤꯑꯣꯏꯁꯦ ꯐꯥꯗꯨꯅ ꯃꯍꯥꯛ ꯃꯔꯥꯜ ꯄꯤꯔꯒ ꯃꯍꯥꯛꯄꯨ ꯁꯦꯟꯇꯦꯟꯁ ꯃꯇꯤꯛ ꯆꯥꯅ ꯄꯤꯕ ꯌꯥꯒꯅꯤ ꯍꯥꯏꯕ ꯋꯥꯐꯝꯁꯦ ꯍꯥꯏꯈꯤ꯫ ꯃꯇꯝ ꯑꯗꯨꯗ ꯇꯁꯦꯡꯅꯃꯛꯀꯤ ꯋꯥꯐꯝ ꯑꯁꯤꯗ ꯑꯩꯁꯨ ꯁꯣꯏꯗꯅ ꯑꯩ ꯀꯣꯔꯠꯇ ꯖꯕꯥꯟ ꯄꯤꯖꯒꯦ ꯍꯥꯏꯗꯨꯅ ꯍꯣꯝꯁꯅ ꯍꯥꯏꯈꯤ꯫ ꯃꯁꯤꯒꯤ ꯃꯇꯨꯡꯗ ꯀꯣꯔꯠꯇ ꯄꯨꯊꯣꯛꯀꯗꯧꯔꯤꯕ ꯋꯥꯐꯝ ꯑꯁꯤꯗ ꯅꯣꯡꯃ ꯋꯥꯠꯂꯤꯉꯩꯗ ꯍꯣꯝꯁ ꯍꯥꯏꯔꯤꯕ ꯃꯤꯑꯣꯏ ꯑꯁꯤ ꯃꯍꯥꯛꯀꯤ ꯀꯥꯔ ꯃꯅꯨꯡꯗ ꯅꯣꯡꯃꯩ ꯃꯔꯨ ꯑꯍꯨꯝ ꯄꯥꯜꯂꯒ ꯁꯤꯔꯒ ꯂꯩꯔꯝꯈꯤ꯫ ꯑꯉꯛꯄ ꯑꯣꯏꯈꯤ ꯄꯨꯂꯤꯁꯅ꯫ ꯄꯦꯇ꯭ꯔꯤꯛꯄꯨ ꯁꯣꯏꯗꯅ ꯐꯥꯔꯒ ꯁꯦꯟꯇꯦꯟꯁ ꯄꯤꯕ ꯌꯥꯔꯅꯤ ꯍꯥꯏꯅ ꯈꯜꯂꯝꯕꯗꯨ, ꯖꯣꯕꯥꯟ ꯄꯤꯒꯗꯕ ꯃꯤ ꯑꯗꯨ ꯀꯣꯔꯠꯇ ꯆꯠꯀꯗꯕ ꯅꯣꯡꯃ ꯋꯥꯠꯂꯤꯉꯩꯗ ꯀꯥꯔ ꯃꯅꯨꯡꯗ ꯁꯤꯔꯝꯈꯤ꯫ ꯑꯗꯨ ꯑꯣꯏꯔꯕꯗꯤ ꯁꯨꯁꯥꯏꯠ ꯑꯣꯏꯔꯤꯕ꯭ꯔꯥ, ꯑꯗꯨꯒ ꯃꯔꯗꯔ, ꯃꯤꯅ ꯍꯥꯠꯄ ꯑꯣꯏꯔꯤꯕ ꯖꯥꯠꯂꯥ ꯍꯥꯏꯗꯨꯅ ꯈꯟꯈꯤꯔꯝꯃꯤ꯫ ꯑꯃꯔꯣꯝꯗ ꯄꯨꯂꯤꯁꯅ ꯇꯣꯉꯥꯟ ꯇꯣꯉꯥꯟꯕ ꯑꯦꯡꯒꯜ ꯈꯔ ꯌꯦꯡꯈꯤ, ꯃꯗꯨꯗꯤ ꯍꯣꯝꯁꯅ ꯑꯍꯥꯟꯕꯒꯤꯗꯃꯛ ꯃꯥꯅ ꯁꯤꯒꯦ ꯍꯥꯏꯅ ꯇꯧꯕꯗꯨ ꯀꯔꯤꯒꯤꯗꯃꯛꯇꯅꯣ? ꯖꯦꯝꯁ ꯁ꯭ꯃꯤꯊ ꯍꯥꯠꯄꯒꯤꯗꯤ ꯅꯠꯇ꯭ꯔꯦ꯫ ꯑꯗꯨ ꯑꯣꯏꯔꯒꯗꯤ ꯃꯍꯥꯛ ꯁꯦꯜ ꯌꯥꯝꯅ ꯄꯨꯊꯕ, ꯃꯍꯥꯛꯀꯤ ꯕꯤꯖꯤꯅꯦꯁꯇ ꯁꯦꯜ ꯄꯨꯊꯕꯅ ꯃꯔꯝ ꯑꯣꯏꯔꯒ ꯃꯍꯥꯛ ꯁꯤꯖꯔꯒꯗꯤ ꯃꯍꯥꯛꯀꯤ ꯏꯟꯁꯨꯔꯦꯟꯁ ꯌꯥꯝꯅ ꯌꯥꯎꯔꯝꯃꯤ꯫ ꯏꯟꯁꯨꯔꯦꯟꯁꯇ ꯄꯩꯁꯥ ꯃꯔꯥꯡ ꯀꯥꯏꯅ ꯐꯪꯕ ꯌꯥꯕ ꯂꯩꯔꯝꯃꯤ꯫ ꯃꯍꯥꯛꯅ ꯁꯤꯔꯒꯗꯤ ꯃꯗꯨꯒꯤ ꯄꯩꯁꯥꯗꯨ ꯏꯃꯨꯡ ꯃꯅꯨꯡꯅ ꯇꯣꯜꯂꯤꯕ ꯃꯤꯒꯤ ꯁꯦꯜꯁꯤꯡꯗꯨ ꯁꯤꯡꯂꯕ ꯃꯇꯨꯡꯗ, ꯏꯃꯨꯡ ꯃꯅꯨꯡꯅ ꯃꯤꯒꯤ ꯃꯃꯥꯡꯗꯗꯤ ꯏꯖꯠꯇꯤ ꯆꯣꯞꯂꯔꯣꯏ ꯍꯥꯏꯅ ꯈꯟꯕꯗꯒꯤ ꯃꯁꯥ ꯃꯊꯟꯇ ꯁꯤꯖꯅꯕ ꯍꯣꯠꯅꯈꯤꯕꯅꯤ ꯍꯥꯏꯕ ꯈꯪꯈꯤ꯫ ꯂꯣꯏꯅꯅ ꯑꯅꯤꯁꯨꯕ ꯑꯣꯏꯅ ꯃꯍꯥꯛꯅ ꯀꯥꯔꯗ ꯃꯔꯨ ꯑꯍꯨꯝ ꯄꯥꯜꯂꯒ ꯁꯤꯔꯝꯂꯤꯕꯁꯤ ꯁꯨꯁꯥꯏꯠꯇꯤ ꯑꯣꯏꯔꯔꯣꯏ, ꯃꯔꯝꯗꯤ ꯃꯤ ꯑꯃꯅ ꯑꯦꯠꯋꯥꯟꯁ ꯑꯃꯨꯛꯇꯗ ꯅꯣꯡꯃꯩ ꯃꯔꯨ ꯑꯍꯨꯝ ꯗꯥꯡ ꯗꯥꯡ ꯀꯥꯞꯄ ꯍꯥꯏꯕꯗꯨꯗꯤ ꯑꯣꯏꯕ ꯌꯥꯕ ꯅꯠꯇ꯭ꯔꯦ꯫ ꯑꯗꯨ ꯑꯣꯏꯔꯒꯗꯤ ꯄꯨꯂꯤꯁꯅ ꯋꯥꯈꯜ ꯀꯌꯥ ꯈꯟꯈꯤ꯫ ꯇꯁꯦꯡꯅꯃꯛꯀꯤ ꯋꯥꯐꯝꯁꯤ ꯍꯥꯏꯗꯣꯛꯀꯗꯧꯔꯦ ꯍꯥꯏꯗꯨꯅ ꯄꯦꯇ꯭ꯔꯤꯛꯅ ꯃꯍꯥꯛꯄꯨ ꯍꯥꯠꯂꯤꯕ ꯖꯥꯠꯂꯥ? ꯑꯁꯤꯁꯨ ꯑꯃꯨꯛ ꯈꯟꯈꯤꯔꯝꯃꯤ꯫ ꯑꯗꯨꯕꯨ ꯄꯨꯂꯤꯁꯅ ꯈꯟꯕ ꯋꯥꯐꯝꯁꯤꯡꯗ ꯋꯥꯐꯝꯁꯨ ꯈꯔ ꯊꯩꯗꯣꯛꯑꯀꯥꯟꯗ ꯃꯍꯥꯛꯁꯦ ꯁꯦꯜ ꯇꯁꯦꯡꯅꯃꯛꯀꯤ ꯌꯥꯝꯅ ꯇꯣꯟꯕ ꯑꯗꯨꯒꯨꯝꯕ ꯃꯤ ꯑꯃ ꯑꯣꯏꯔꯝꯃꯤ꯫ ꯃꯍꯥꯛꯀꯤ ꯕꯤꯖꯤꯅꯦꯁ, ꯍꯤ ꯁꯥꯕ, ꯍꯤ ꯌꯣꯟꯕ, ꯍꯤ ꯔꯤꯄꯤꯌꯥꯔ ꯇꯧꯕ, ꯑꯁꯤꯒꯨꯝꯕ ꯀꯌꯥꯁꯤꯅ ꯃꯔꯝ ꯑꯣꯏꯔꯒ꯫ ꯑꯗꯨ ꯑꯣꯏꯔꯕꯗꯤ ꯃꯁꯥ ꯃꯊꯟꯇ ꯁꯤꯖꯒꯦ ꯇꯧꯈ꯭ꯔꯕꯅꯤꯅ, ꯃꯍꯥꯛꯅ ꯀꯔꯤꯒꯨꯝꯕ ꯃꯤ ꯑꯃ ꯗꯤꯜ ꯇꯧꯔꯒ ꯃꯍꯥꯛꯀꯤ ꯏꯃꯨꯡ ꯃꯅꯨꯡ ꯌꯥꯎꯅ ꯃꯍꯥꯛꯀꯤ ꯏꯟꯁꯨꯔꯦꯟꯁꯇ ꯂꯨꯄꯥ ꯃꯁꯤꯡ ꯂꯥꯛꯉꯝꯗꯅ ꯐꯪꯒꯗꯧꯔꯤ꯫ ꯅꯍꯥꯛꯅ ꯑꯩꯕꯨ ꯍꯥꯠꯂꯨ, ꯅꯣꯡꯃꯩ ꯃꯔꯨ ꯑꯍꯨꯝ ꯀꯥꯞꯄꯨ, ꯄꯩꯁꯥꯁꯤ ꯂꯧꯔꯣ꯫ ꯑꯩ ꯁꯤꯔꯕ ꯃꯇꯨꯡꯗ ꯅꯪꯅ ꯍꯥꯠꯂꯦ ꯍꯥꯏꯕꯁꯦ ꯅꯪ ꯍꯥꯏꯗꯣꯔꯛꯀꯅꯨ꯫ ꯑꯩ ꯁꯤꯔꯕꯅꯤꯅ ꯏꯟꯁꯨꯔꯦꯟꯁ ꯀ꯭ꯂꯦꯝ ꯇꯧꯕꯗ ꯑꯩꯒꯤ ꯅꯨꯄꯤꯅ ꯄꯩꯁꯥ ꯐꯪꯍꯧꯔꯅꯤ, ꯑꯗꯨꯒ ꯃꯤꯒꯤ ꯇꯣꯜꯂꯤꯕ ꯁꯦꯟꯗꯣꯟꯁꯤꯡꯁꯦ ꯂꯣꯏꯅ ꯀꯣꯛꯑꯒꯅꯤ꯫ ꯑꯁꯨꯝꯅ ꯍꯥꯏꯕꯗꯒꯤ ꯊꯕꯛ ꯑꯁꯤ ꯆꯠꯊꯕ ꯑꯣꯏꯔꯝꯒꯅꯤ ꯍꯥꯏꯗꯨꯅ ꯇꯣꯉꯥꯟ ꯇꯣꯉꯥꯟꯕ ꯄꯨꯂꯤꯁꯀꯤ ꯊꯤꯖꯤꯜꯂꯤꯕ ꯀꯥꯡꯕꯨꯅ ꯑꯁꯨꯝꯅ ꯈꯟꯈꯤꯔꯝꯃꯤ꯫ ꯃꯇꯝ ꯑꯗꯨꯗ ꯄꯨꯂꯤꯁꯀꯤ ꯃꯀꯣꯛ ꯊꯣꯡꯕꯁꯤꯡꯅ ꯀꯣꯔꯠꯇ ꯖꯕꯥꯟ ꯄꯤꯒꯗꯧꯔꯕ ꯑꯗꯨꯒꯨꯝꯕ ꯍꯣꯝꯁ ꯍꯥꯏꯔꯤꯕ ꯃꯤ ꯑꯁꯤꯕꯨ ꯄꯨꯂꯤꯁ ꯄ꯭ꯔꯣꯇꯦꯛꯁꯟ ꯄꯤꯈꯤꯗꯕꯁꯤ ꯀꯔꯤꯒꯤꯅꯣ ꯍꯥꯏꯗꯨꯅ ꯃꯈꯥ ꯊꯥꯕꯁꯤꯡꯗ ꯌꯥꯝꯅ ꯀꯟꯅ ꯍꯥꯏꯕ ꯂꯩꯈꯤ꯫ ꯑꯗꯨꯕꯨ ꯄꯨꯂꯤꯁ ꯄ꯭ꯔꯣꯇꯦꯛꯁꯟ ꯄꯤꯍꯧꯗꯦ꯫ ꯄꯦꯇ꯭ꯔꯤꯛꯅ ꯍꯥꯠꯂꯤꯕ꯭ꯔꯥ ꯅꯠꯇ꯭ꯔꯒ ꯀꯔꯤꯒꯤꯗꯃꯛ ꯍꯥꯠꯂꯤꯕꯅꯣ ꯍꯥꯏꯕ ꯋꯥꯐꯝꯁꯤꯅꯤ꯫ ꯑꯃꯔꯣꯝꯗ ꯑꯃꯨꯛ ꯖꯦꯝꯁ ꯁ꯭ꯃꯤꯊ ꯍꯥꯏꯔꯤꯕ ꯑꯩꯈꯣꯏꯒꯤ ꯁꯥꯛꯅ ꯆꯥꯛꯈꯤꯕ ꯃꯤ ꯑꯁꯦ, ꯃꯍꯥꯛꯀꯤꯁꯨ ꯀꯦꯁ ꯑꯃꯈꯛ ꯂꯥꯛꯈꯤ꯫ ꯃꯗꯨꯗꯤ ꯃꯇꯝ ꯈꯔꯒꯤ ꯃꯃꯥꯡꯗ ꯃꯍꯥꯛꯁꯤ ꯈꯕꯔꯗꯁꯨ ꯄꯥꯎ ꯀꯔꯤꯒꯨꯝꯕ ꯐꯠꯇꯕ ꯊꯧꯗꯣꯛ ꯋꯥꯊꯣꯛꯁꯤꯡ ꯂꯩꯕꯁꯤ, ꯑꯁꯤ ꯇꯧꯔꯦ, ꯁꯤ ꯇꯧꯔꯦ ꯍꯥꯏꯗꯨꯅ ꯃꯍꯥꯛꯅ ꯄꯥꯎ ꯄꯤꯕ ꯂꯩ ꯍꯥꯏꯕꯁꯤꯅꯤ꯫ ꯕꯦꯡꯛꯀꯤ ꯑꯣꯐꯤꯁꯥꯔ ꯑꯃꯅ ꯐ꯭ꯔꯣꯗ ꯇꯧꯕ ꯃꯇꯝꯗ ꯃꯍꯥꯛꯅ ꯃꯤ ꯀꯌꯥ ꯐ꯭ꯔꯣꯗ ꯇꯧꯈꯤ, ꯃꯗꯨꯒꯤ ꯋꯥꯐꯝ ꯑꯗꯨ ꯖꯦꯝꯁ ꯁ꯭ꯃꯤꯊꯅ ꯄꯨꯊꯣꯛꯑꯒ ꯄꯨꯂꯤꯁꯇ ꯑꯃꯗꯤ ꯈꯕꯔꯗ ꯐꯣꯡꯍꯟꯈꯤ꯫ ꯃꯗꯨꯗꯒꯤ ꯕꯦꯡꯛꯀꯤ ꯑꯣꯐꯤꯁꯥꯔ ꯑꯗꯣ ꯊꯕꯛ ꯇꯠꯈꯤ꯫ ꯃꯁꯤꯅ ꯃꯔꯝ ꯑꯣꯏꯔꯒ ꯕꯦꯡꯛꯀꯤ ꯑꯣꯐꯤꯁꯥꯔꯗꯨꯅ ꯖꯦꯝꯁ ꯁ꯭ꯃꯤꯊꯁꯤ ꯍꯥꯠꯄ ꯑꯣꯏꯔꯝꯕꯁꯨ ꯌꯥꯏ ꯍꯥꯏꯕ ꯋꯥꯐꯝ ꯑꯃꯈꯛꯇꯤ ꯂꯥꯛꯈꯤ꯫ ꯕꯠ ꯑꯗꯨꯕꯨ ꯍꯥꯏꯔꯤꯕ ꯀ꯭ꯂꯨꯁꯤꯡ ꯑꯁꯤ ꯑꯁꯦꯡꯕ ꯃꯔꯝ ꯑꯃꯠꯇꯗꯤ ꯂꯩꯈꯤꯗꯦ꯫ ꯁꯝꯅ ꯍꯥꯏꯔꯕꯗ, ꯕꯦꯡꯛꯀꯤ ꯑꯣꯐꯤꯁꯥꯔ ꯑꯗꯨ ꯊꯕꯛ ꯇꯠꯍꯜꯂꯨꯕꯒꯤꯔꯥ, ꯅꯠꯇ꯭ꯔꯒ ꯄꯦꯇ꯭ꯔꯤꯛꯅ ꯖꯦꯝꯁ ꯁ꯭ꯃꯤꯊ ꯍꯥꯠꯀꯗꯧꯔꯤꯕꯒꯤ ꯃꯔꯝꯁꯤ ꯀꯔꯝꯕ ꯃꯔꯝꯗꯅꯣ ꯍꯥꯏꯕꯁꯤ꯫ ꯃꯍꯥꯛ ꯄꯩꯁꯥ ꯇꯣꯟꯅꯕꯁꯨ ꯍꯣꯝꯁꯀ ꯄꯦꯇ꯭ꯔꯤꯛꯀ ꯇꯣꯟꯅꯕꯅꯤ꯫ ꯁꯣ, ꯖꯦꯝꯁ ꯁ꯭ꯃꯤꯊ ꯍꯥꯠꯀꯗꯧꯔꯤꯕꯁꯤ ꯀꯔꯤ ꯃꯔꯝꯗꯅꯣ ꯍꯥꯏꯕꯁꯤꯅꯤ꯫ ꯑꯗꯨꯕꯨ ꯃꯍꯥꯛꯅ ꯍꯥꯠꯈ꯭ꯔꯦ ꯍꯥꯏꯕ ꯋꯥꯍꯩ ꯑꯃ ꯍꯣꯝꯁꯇ ꯍꯥꯏꯔꯝꯃꯤ, ꯍꯣꯝꯁꯅ ꯄꯨꯂꯤꯁꯇ ꯑꯃꯨꯛ ꯍꯥꯏꯔꯝꯃꯤ꯫ ꯑꯗꯨ ꯑꯣꯏꯔꯒꯗꯤ ꯑꯆꯨꯝꯕꯁꯤ ꯀꯔꯝꯕꯅꯣ ꯍꯥꯏꯕ ꯑꯦꯛꯖꯦꯛꯠꯂꯤ ꯄꯨꯊꯣꯛꯄꯗꯤ ꯉꯝꯈꯤꯗꯦ꯫ ꯃꯁꯤꯒꯤ ꯃꯇꯨꯡꯗꯒꯤ ꯄꯦꯇ꯭ꯔꯤꯛ ꯍꯥꯏꯔꯤꯕ ꯃꯤꯑꯣꯏ ꯑꯁꯤ ꯄꯨꯂꯤꯁꯅ ꯊꯥꯗꯣꯛꯈꯤ꯫ ꯆꯞ ꯆꯥꯕ ꯏꯚꯤꯗꯦꯟꯁ ꯂꯩꯇꯕꯅ ꯖꯦꯝꯁ ꯁ꯭ꯃꯤꯊ ꯍꯥꯠꯄꯒꯤ ꯃꯔꯥꯜ ꯄꯤꯕ ꯉꯝꯈꯤꯗꯦ, ꯁꯦꯟꯇꯦꯟꯁ ꯄꯤꯕ ꯉꯝꯈꯤꯗꯦ꯫ ꯍꯣꯝꯁꯇ ꯅꯣꯡꯃꯩꯅ ꯀꯥꯞꯂꯤꯕꯗꯁꯨ ꯃꯍꯥꯛꯀꯤ ꯀꯔꯤꯒꯨꯝꯕ ꯈꯨꯠ ꯌꯥꯎꯔꯝꯒꯅꯤ ꯍꯥꯏꯕꯒꯤ ꯀꯔꯤꯒꯨꯝꯕ ꯀ꯭ꯂꯨ ꯑꯃꯠꯇ ꯂꯩꯈꯤꯗꯦ꯫ ꯃꯔꯝ ꯑꯁꯤꯅ ꯄꯦꯇ꯭ꯔꯤꯛ ꯊꯥꯗꯣꯛꯈꯤꯔꯝꯃꯤ꯫ ꯃꯁꯤꯒꯤ ꯃꯇꯨꯡꯗ ꯆꯍꯤ 30 ꯍꯧꯈꯤꯔꯝꯃꯤ꯫ ꯆꯍꯤ 30 ꯍꯧꯔꯕ ꯃꯇꯨꯡꯗ 1965ꯇ ꯃꯁꯥꯒꯤ ꯑꯅꯥꯕ ꯑꯃꯅ ꯄꯦꯇ꯭ꯔꯤꯛ ꯍꯥꯏꯔꯤꯕ ꯃꯤꯑꯣꯏꯁꯤ ꯁꯤꯈꯤ꯫ ꯃꯍꯥꯛ ꯗꯟꯗꯤ ꯄꯤꯕꯗꯤ ꯉꯝꯈꯤꯗꯦ꯫ ꯑꯗꯨꯕꯨ ꯁꯤꯗ꯭ꯔꯤꯉꯩꯒꯤ ꯃꯃꯥꯡꯗꯁꯨ ꯆꯤꯊꯖꯧꯕꯗ ꯄꯨꯂꯤꯁꯅ ꯃꯍꯥꯛ ꯊꯥꯗꯣꯛꯈꯤꯕ ꯃꯇꯨꯡꯗ ꯑꯇꯣꯞꯄ ꯕꯦꯡꯛꯀ ꯃꯔꯤ ꯂꯩꯅꯕ ꯐ꯭ꯔꯣꯗ ꯑꯃꯗ ꯃꯍꯥꯛ ꯐꯥꯈꯤꯕ ꯂꯩꯈꯤ꯫ ꯖꯦꯝꯁ ꯁ꯭ꯃꯤꯠ ꯍꯥꯠꯈꯤꯕꯒꯤ ꯅꯠꯇꯕ, ꯑꯗꯨꯒ ꯃꯇꯝ ꯈꯔꯁꯨ ꯖꯦꯜꯗ ꯂꯩꯈꯤ꯫ ꯌꯥꯝꯅ ꯀꯨꯏꯈꯤꯗꯦ, ꯍꯨꯔꯥꯟꯕꯒꯤ ꯐ꯭ꯔꯣꯗ ꯑꯃ ꯂꯩꯕꯗꯒꯤ꯫ ꯑꯗꯨꯕꯨ ꯃꯗꯨꯗꯒꯤ ꯆꯍꯤ 30 ꯍꯧꯔꯕ ꯃꯇꯨꯡꯗ ꯃꯁꯥꯒꯤ ꯑꯅꯥꯕ ꯑꯃꯗ ꯁꯤꯈꯤ꯫ ꯑꯗꯨꯕꯨ ꯃꯍꯥꯛꯅ ꯍꯥꯏꯔꯝꯕꯗ ꯖꯦꯝꯁ ꯁ꯭ꯃꯤꯠ ꯑꯩꯅ ꯍꯥꯠꯄ ꯅꯠꯇꯦ ꯍꯥꯏꯕꯁꯤ ꯑꯗꯨꯃꯛ ꯃꯍꯥꯛꯀꯤ ꯍꯤꯡꯂꯤꯉꯩꯒꯤ ꯃꯇꯝ ꯐꯥꯎꯕꯗ ꯁꯥꯡꯅ ꯆꯍꯤ 30ꯁꯤꯗ ꯑꯁꯨꯝꯅ ꯍꯥꯏꯔꯝꯃꯤ ꯍꯥꯏꯕ ꯋꯥꯐꯝꯁꯤꯅꯤ꯫ ꯑꯗꯨꯕꯨ ꯃꯁꯤꯒꯤ ꯃꯇꯨꯡꯗ ꯍꯧꯖꯤꯛꯇꯤ 2020ꯗ ꯆꯍꯤ 50 ꯁꯨꯔꯦ꯫ ꯆꯍꯤ 50 ꯑꯁꯤꯗ ꯖꯦꯝꯁ ꯁ꯭ꯃꯤꯠ ꯀꯅꯥꯅ ꯍꯥꯠꯄꯅꯣ ꯍꯥꯏꯕꯁꯦ ꯈꯪꯕ ꯉꯝꯗꯦ꯫ ꯑꯗꯨꯅ ꯉꯁꯤꯒꯤ ꯃꯥꯂꯦꯝ ꯑꯁꯤꯗ ꯑꯟꯁꯣꯜꯕ ꯁ꯭ꯇꯣꯔꯤ, ꯑꯗꯨꯒ ꯃꯥꯏꯁꯇ꯭ꯔꯤꯁ, ꯁꯤꯒꯨꯝꯕ ꯃꯔꯗꯔ ꯃꯤꯁꯇ꯭ꯔꯤ, ꯁꯤꯒꯨꯝꯕ ꯀꯌꯥꯁꯦ, ꯁꯤꯒꯤ ꯃꯅꯨꯡꯗ ꯆꯟꯕ ꯑꯗꯨꯒꯨꯝꯕ ꯀꯦꯁ ꯑꯃꯈꯛꯅꯤ꯫ ꯑꯗꯨꯒ ꯅꯣꯡꯃꯩꯅ ꯀꯥꯞꯄꯒ ꯁꯤꯖꯈꯤꯕ, ꯑꯗꯨꯒ ꯍꯣꯝꯁ ꯍꯥꯏꯔꯤꯕ ꯃꯤꯑꯣꯏ ꯑꯁꯦ, ꯃꯍꯥꯛꯇꯤ ꯅꯣꯡꯃꯩꯅ ꯀꯥꯞꯂꯝꯂꯤꯕꯗꯨ ꯃꯍꯥꯛꯀꯤ ꯏꯟꯁꯨꯔꯦꯟꯁ ꯀ꯭ꯂꯦꯝ ꯇꯧꯔꯒ ꯏꯃꯨꯡ ꯃꯅꯨꯡꯗ ꯄꯩꯁꯥ ꯐꯪꯅꯅꯕꯒꯤꯗꯃꯛ ꯃꯍꯥꯛꯅ ꯃꯤ ꯑꯃ ꯅꯦꯛꯑꯒ ꯀꯥꯞꯍꯟꯕ ꯑꯣꯏꯔꯝꯒꯅꯤ, ꯃꯔꯝꯗꯤ ꯃꯍꯥꯛ ꯃꯁꯥ ꯃꯊꯟꯇ ꯃꯃꯥꯡꯗ ꯁꯤꯅꯕ ꯍꯣꯠꯅꯈ꯭ꯔꯕ ꯃꯤ ꯑꯃꯅꯤ, ꯁꯤꯕ ꯀꯤꯗꯕꯅꯤ ꯍꯥꯏꯅ ꯑꯁꯨꯝꯅ ꯂꯩꯈꯤ꯫ ꯑꯗꯨꯕꯨ ꯖꯦꯝꯁ ꯁ꯭ꯃꯤꯠ ꯀꯅꯥꯅ ꯍꯥꯠꯂꯤꯕꯅꯣ? ꯃꯁꯤꯗꯤ ꯉꯁꯤ ꯐꯥꯎꯕ ꯆꯍꯤ 50 ꯁꯨꯔꯛꯂꯕꯁꯨ ꯀꯦꯁ ꯑꯁꯦ ꯑꯟꯁꯣꯜꯕ ꯑꯗꯨꯒꯨꯝꯕ ꯀꯦꯁ ꯑꯃ ꯑꯣꯏꯔꯤ꯫ ꯁꯣ, ꯉꯁꯤꯒꯤ ꯊꯧꯔꯝꯁꯤ ꯇꯥꯕꯤꯔꯒ ꯑꯗꯣꯝꯒꯤ ꯊꯃꯣꯏꯗ ꯀꯔꯤ ꯐꯥꯎꯕꯤꯕꯒꯦ? ꯖꯦꯝꯁ ꯁ꯭ꯃꯤꯠ, ꯃꯤꯡꯁꯤ ꯃꯥꯟꯅꯕꯅꯤꯅ ꯍꯥꯏꯕꯗ ꯌꯥꯝꯅ ꯑꯣꯏꯅꯕ ꯑꯃꯗꯤ ꯊꯣꯛꯑꯦ, ꯑꯗꯨꯕꯨ ꯊꯥꯒꯠꯆꯔꯤ꯫ ꯖꯦꯝꯁ ꯁ꯭ꯃꯤꯠꯀꯤ ꯊꯧꯔꯝꯁꯤ ꯇꯥꯕꯤꯔꯒ ꯑꯗꯣꯝꯒꯤ ꯊꯃꯣꯏꯗ ꯀꯔꯤ ꯐꯥꯎꯕꯤꯕꯒꯦ? ꯐꯤꯗꯕꯦꯛ ꯑꯃꯗꯤ ꯀꯃꯦꯟ ꯁꯣꯏꯗꯅ ꯄꯤꯕꯤꯌꯨ꯫ ꯃꯃꯥꯡꯒꯤ 12ꯁꯨꯕ ꯇꯥꯡꯀꯛ ꯑꯗꯨꯗ ꯑꯩꯈꯣꯏꯅ ꯄꯟꯖꯈꯤꯕ ꯔꯥꯅꯤꯕꯂꯥ ꯂꯩꯁꯥꯡꯊꯦꯝ ꯊꯥꯒꯠꯆꯔꯤ, ꯃꯣꯖꯦꯁ ꯎꯡꯈꯥꯏꯕꯝ ꯊꯥꯒꯠꯆꯔꯤ꯫ ꯄꯨꯡ ꯀꯌꯥꯗ ꯇꯨꯝꯒꯦꯅ ꯍꯥꯏꯕꯤꯔꯦ, ꯇꯨꯝꯕ ꯑꯗꯨꯝ ꯊꯦꯡꯉꯦ ꯃꯣꯖꯦꯁ, ꯑꯗꯨ ꯑꯣꯏꯔꯁꯨ ꯑꯩ ꯇꯨꯝꯗꯤ ꯑꯗꯨꯝ ꯇꯨꯝꯖꯩ꯫ ꯁꯅꯥꯊꯣꯏ ꯈ꯭ꯋꯥꯏꯔꯥꯛꯄꯝ, ꯅꯨꯄꯤꯗ ꯔꯦꯞ ꯆꯠꯊꯕꯒꯤ ꯋꯥꯔꯤ ꯇꯥꯕꯁꯤ ꯉꯝꯗꯦ, ꯅꯨꯡꯉꯥꯏꯇꯕ ꯐꯥꯎꯏ ꯊꯃꯣꯏꯗꯅ ꯇꯥꯛꯄꯤꯔꯦ꯫ ꯃꯃꯥꯡꯒꯤ ꯁꯤꯔꯤꯌꯦꯜ ꯀꯤꯂꯔ ꯑꯃꯅ ꯅꯨꯄꯤ ꯃꯆꯥ ꯆꯍꯤ 16 ꯁꯨꯔꯕ ꯅꯨꯄꯤ ꯃꯆꯥ ꯑꯍꯨꯝ ꯊꯪꯅ ꯊꯪꯅꯅ ꯔꯦꯞ ꯆꯠꯊꯔꯒ ꯍꯥꯠꯇꯣꯛꯄꯤꯔꯝꯕ, ꯑꯗꯨꯒ ꯃꯔꯤꯁꯨꯕ ꯅꯨꯄꯤ ꯃꯆꯥꯗꯒꯤ ꯐꯥꯈꯤꯕ ꯋꯥꯔꯤꯗꯨꯅꯤ꯫ ꯑꯗꯨꯕꯨ ꯁꯅꯥꯊꯣꯏ ꯈ꯭ꯋꯥꯏꯔꯥꯛꯄꯝ, ꯇꯥꯗꯕꯗꯤ ꯌꯥꯗꯦ, ꯇꯝꯗꯕꯗꯤ ꯌꯥꯗꯦ, ꯂꯩꯍꯧꯔꯤꯕ ꯈꯨꯗꯣꯡꯊꯤꯕ ꯊꯣꯛꯇ꯭ꯔꯤꯕꯁꯤꯡꯅ ꯆꯦꯛꯁꯤꯟꯅꯅꯕꯒꯤꯗꯃꯛ ꯑꯗꯨꯒꯨꯝꯕ ꯈꯣꯡꯊꯥꯡ ꯑꯃꯗꯤ ꯊꯥꯡꯗꯕ ꯌꯥꯗꯦ꯫ ꯑꯗꯨꯕꯨ ꯊꯥꯒꯠꯆꯔꯤ꯫ PPP Manipur music ꯊꯥꯒꯠꯆꯔꯤ, ꯈꯪꯂꯝꯗꯕ ꯀꯌꯥ ꯈꯪꯍꯟꯕꯤꯕꯒꯤꯗꯃꯛꯅ ꯇꯥꯛꯄꯤꯔꯤ꯫ ꯂꯩꯕꯥꯛ ꯃꯆꯥ ꯊꯧꯅꯥ, very happy to hear ꯇꯥꯛꯄꯤꯔꯤ꯫ Thank you so much, ꯂꯩꯕꯥꯛ ꯃꯆꯥ꯫ ꯑꯗꯨꯒ ꯃꯦꯟ ꯔꯥꯖꯥ ꯎꯆꯦꯛꯁꯤꯡꯒꯤ ꯃꯇꯣꯝꯇ ꯁꯤꯖꯕꯒꯤ ꯊꯧꯑꯣꯡꯁꯤ ꯂꯩꯔꯝꯗꯧꯕ ꯃꯥꯟꯗꯦ꯫ ꯁꯤꯔꯤꯕ ꯃꯌꯥꯝꯗꯨꯒꯤ ꯃꯐꯝꯗꯨꯒꯤ ꯀ꯭ꯂꯥꯏꯃꯦꯠꯅ ꯁꯤꯕ ꯑꯣꯏꯒꯅꯤꯅ ꯇꯥꯛꯄꯤꯔꯦ꯫ ꯃꯦꯟ ꯔꯥꯖꯥ ꯃꯦꯕꯤ ꯑꯗꯨꯝ ꯑꯣꯏꯔꯝꯕ ꯌꯥꯏ, ꯑꯗꯨꯕꯨ ꯁꯨꯁꯥꯏꯠ ꯇꯧꯕꯒꯤ ꯃꯔꯝꯁꯦ ꯍꯥꯏꯇꯥꯔꯦ, ꯁꯨꯁꯥꯏꯠꯅꯦꯅ ꯍꯥꯏꯅꯕ ꯂꯝꯗꯝꯗꯨꯗ ꯂꯩ꯫ ꯑꯗꯨꯕꯨ ꯑꯩꯈꯣꯏꯒꯤ ꯊꯤꯖꯤꯜꯂꯤꯕ ꯀꯥꯡꯕꯨꯅ ꯍꯥꯏꯇꯥꯔꯦ, ꯃꯁꯤ ꯁꯨꯁꯥꯏꯠ ꯅꯠꯇꯦ ꯍꯥꯏꯕ ꯋꯥꯐꯝꯁꯤꯅꯤ꯫ ꯁꯣ ꯊꯥꯒꯠꯆꯔꯤ꯫ ꯏꯪꯕꯅ ꯀ꯭ꯂꯥꯏꯃꯦꯠꯀꯤ ꯐꯤꯕꯝꯗꯨꯅꯅꯤ ꯍꯥꯏꯕ ꯋꯥꯐꯝꯁꯨ ꯍꯥꯏꯈꯤꯕ ꯂꯩꯔꯦ꯫ ꯑꯦꯂꯤꯅꯥ ꯁꯃꯨꯕꯝ ꯊꯥꯒꯠꯆꯔꯤ꯫ ꯌꯦꯟꯁꯦꯝꯕꯝ ꯔꯣꯁꯟ ꯊꯥꯒꯠꯆꯔꯤ꯫ ꯃꯥꯏꯀꯦꯜ ꯀꯣꯟꯁꯝ, ꯀ꯭ꯔꯥꯏꯝ ꯑꯞꯗꯦꯠ 12 ꯐꯥꯎꯕ ꯇꯥꯖꯕꯗ ꯅꯅꯥꯎ ꯑꯗꯨꯛꯀꯤ ꯃꯇꯤꯛ ꯅꯨꯡꯉꯥꯏꯖꯩꯅ ꯇꯥꯛꯄꯤꯔꯛꯄ, thank you. ꯆꯔꯟ ꯁꯤꯡ ꯊꯥꯒꯠꯆꯔꯤ, ꯌꯥꯝꯅ ꯄꯨꯛꯅꯤꯡ ꯂꯧꯁꯤꯡ ꯑꯣꯏꯖꯩ 12ꯁꯨꯕ ꯏꯄꯤꯁꯣꯗꯅ ꯇꯥꯛꯄꯤꯔꯛꯄ꯫ ꯀꯕꯤꯇꯥ ꯊꯥꯒꯠꯆꯔꯤ ꯁꯥꯔ, ꯀ꯭ꯔꯥꯏꯝ ꯑꯞꯗꯦꯠ ꯇꯥꯍꯟꯕꯤꯕꯒꯤꯗꯃꯛꯅ ꯇꯥꯛꯄꯤꯔꯛꯏ꯫ ꯑꯗꯨꯒ ꯁꯔꯠ ꯋꯥꯍꯦꯡꯕꯝ, ꯗꯣꯟ ꯁꯦꯚ, ꯀꯟꯕꯤꯒꯅꯨ, ꯀꯤꯜ ꯔꯦꯄꯤꯁ, ꯔꯦꯄꯤꯁꯁꯤꯡ ꯍꯥꯠꯂꯨ ꯍꯥꯏꯕ ꯋꯥꯐꯝ ꯍꯥꯏꯕꯤꯔꯤ꯫ ꯃꯂꯥꯁꯦꯅꯥ ꯊꯥꯒꯠꯆꯔꯤ꯫ ꯃꯅꯤꯄꯨꯔ ꯃꯦꯊꯃꯦꯇꯤꯛ ꯑꯦꯅꯥꯂꯥꯏꯁꯤꯁ, ꯄꯨꯂꯤꯁꯀꯤ ꯊꯤꯒꯠꯄꯒꯤ ꯃꯑꯣꯡ ꯑꯁꯤ ꯌꯥꯝꯅ ꯍꯩꯁꯤꯡꯉꯤ, ꯑꯗꯨꯒ ꯊꯧꯔꯝ ꯂꯣꯏꯅ ꯅꯨꯡꯉꯥꯏꯖꯩꯅ ꯇꯥꯛꯄꯤꯔꯤ꯫ ꯁꯄꯣꯔꯠ ꯇꯧꯕꯤꯕꯁꯤꯒꯤꯗꯃꯛ ꯊꯥꯒꯠꯆꯔꯤ ꯃꯅꯤꯄꯨꯔ ꯃꯦꯊꯃꯦꯇꯤꯛꯁ ꯑꯦꯅꯥꯂꯥꯏꯁꯤꯁ꯫ CH ꯑꯀꯥꯕ, ꯂꯩꯆꯤꯟ ꯃꯔꯛꯇ ꯉꯥꯎꯕ ꯑꯣꯏꯔꯝꯒꯅꯤ꯫ ꯌꯦꯁ, ꯑꯣꯏꯔꯝꯕ ꯌꯥꯏ꯫ ꯑꯗꯨ ꯑꯣꯏꯅꯥꯝ ꯏꯕꯦꯝꯆꯥ ꯊꯥꯒꯠꯆꯔꯤ꯫ 1 ꯇꯨ 12 ꯐꯥꯎꯕꯒꯤ ꯀ꯭ꯔꯥꯏꯝ ꯑꯞꯗꯦꯠ ꯇꯥꯕꯗ ꯌꯥꯝ ꯅꯨꯡꯉꯥꯏꯖꯩ, ꯃꯊꯪꯁꯨ ꯉꯥꯏꯖꯔꯤꯅ ꯇꯥꯛꯄꯤꯔꯤ꯫ ꯑꯗꯨꯒ ꯅꯤꯉꯣꯝꯕꯝ ꯅꯥꯎꯕꯤ, ꯅꯨꯄꯤꯒꯤ ꯃꯄꯣꯛꯁꯦ ꯂꯥꯟꯐꯝ ꯉꯥꯛꯇ꯫ ꯆꯨꯝꯕꯅꯤ, ꯅꯨꯄꯤꯒꯤ ꯃꯄꯣꯛ ꯂꯥꯟꯐꯝꯅꯤ꯫ ꯑꯗꯨꯒ ꯏꯔꯣꯝ ꯀꯜꯄꯅꯥ ꯊꯥꯒꯠꯆꯔꯤ꯫ ꯇꯥꯃꯣ ꯊꯧꯕ, ꯀ꯭ꯔꯥꯏꯝ ꯑꯞꯗꯦꯠ ꯂꯦꯞꯇꯅ ꯇꯥꯍꯟꯕꯤꯕꯅ ꯇꯥꯛꯄꯤꯔꯛꯏ꯫ ꯅꯣꯡꯊꯣꯝꯕꯝ ꯄꯥꯌꯦꯜ, ꯂꯥꯏꯛ ꯍꯥꯟꯅ ꯅꯝꯖꯔꯦꯅ ꯇꯥꯛꯄꯤꯔꯛꯏ꯫ Thank you so much꯫ Roma ꯆꯝꯐꯥꯃꯌꯨꯝ, ꯉꯁꯤꯒꯤ ꯋꯥꯔꯤ ꯑꯅꯤꯃꯛ ꯊꯋꯥꯏ ꯅꯨꯡꯉꯥꯏꯇꯦꯅ ꯇꯥꯛꯄꯤꯔꯛꯏ꯫ ꯑꯦꯅꯤꯋꯦ, ꯊꯥꯒꯠꯆꯔꯤ꯫ ꯅꯨꯄꯤꯒꯤ ꯃꯄꯣꯛꯁꯦ ꯇꯣꯜꯂꯦꯅ ꯍꯥꯏꯕꯤꯔꯛꯄ ꯅꯣꯡꯊꯣꯝꯕꯝ ꯄꯥꯌꯦꯜ, ꯑꯗꯨꯒ ꯃꯅꯥꯎꯕꯤ, ꯖꯇꯤꯡꯒꯥ ꯍꯥꯞꯂꯣꯡꯒꯤ ꯎꯆꯦꯛ ꯁꯨꯁꯥꯏꯠ ꯋꯥꯔꯤꯁꯤ ꯑꯆꯨꯝꯕꯅꯤ꯫ ꯑꯩꯁꯨ ꯍꯥꯞꯂꯣꯡꯗ ꯃꯇꯝ ꯈꯔ ꯄꯣꯁꯇꯤꯡ ꯂꯩꯖꯔꯝꯃꯤ꯫ ꯚꯤꯖꯤꯇꯔ ꯃꯌꯥꯝ ꯂꯥꯛꯏ, ꯃꯗꯨꯕꯨ ꯌꯦꯡꯕ ꯌꯥꯝꯅ ꯊꯥꯒꯠꯆꯔꯤ ꯋꯥꯔꯤꯁꯤꯒꯤꯗꯃꯛꯇꯅ ꯇꯥꯛꯄꯤꯔꯤ ꯃꯅꯥꯎꯕꯤ ꯋꯥꯏꯈꯣꯝ꯫ Thank you so much꯫ ꯃꯅꯥꯎꯕꯤ ꯋꯥꯏꯈꯣꯝ ꯍꯥꯞꯂꯣꯡꯗ ꯍꯥꯏꯔꯤꯕ ꯖꯒꯥꯁꯤꯗ ꯖꯇꯤꯡꯒꯥꯗ ꯂꯩꯕꯤꯔꯝꯃꯤ ꯑꯅ ꯇꯥꯛꯄꯤꯔꯦ, ꯑꯗꯨꯒ ꯋꯥꯔꯤꯁꯤ ꯑꯆꯨꯝꯕꯅꯦꯅ ꯃꯐꯝꯗꯨ ꯂꯩꯕꯅ ꯇꯥꯛꯄꯤꯔꯛꯄ꯫ ꯁꯣ, ꯔꯣꯁꯅꯤ ꯑꯔꯥꯝꯕꯝ ꯊꯥꯒꯠꯆꯔꯤ, ꯁꯥꯔꯕꯨ ꯊꯥꯒꯠꯆꯔꯤꯅ ꯇꯥꯛꯄꯤꯔꯛꯄ꯫ ꯑꯗꯨꯒ ꯁꯨꯝ ꯈꯟꯖꯤꯜꯂꯨꯔꯒ ꯍꯤꯡꯒꯗꯕꯁꯦ ꯀꯤꯁꯜꯂꯛꯑꯦꯅ꯫ ꯔꯣꯁꯅꯤ ꯑꯔꯥꯝꯕꯝ, ꯀꯤꯕꯗꯤ ꯌꯥꯗꯦ, ꯑꯗꯨꯕꯨ ꯈꯪꯗꯕꯁꯨ ꯌꯥꯗꯦ, ꯇꯥꯗꯕꯁꯨ ꯌꯥꯗꯦ꯫ ꯃꯁꯤꯅ ꯇꯥꯔꯒ ꯈꯪꯉꯒ ꯑꯩꯈꯣꯏꯅ ꯂꯩꯍꯧꯕ, ꯑꯗꯨꯒ ꯑꯩꯈꯣꯏꯅꯁꯨ ꯋꯥꯔꯤꯁꯤ ꯁꯤꯌꯥꯔ ꯇꯧꯔ ꯇꯧꯔꯒ ꯇꯥꯍꯟꯕ ꯆꯪꯉꯤ ꯊꯣꯛꯏꯕ ꯊꯧꯗꯣꯛ ꯋꯥꯊꯣꯛꯁꯤꯡꯁꯤꯗꯒꯤ, ꯑꯗꯨꯒ ꯑꯩꯈꯣꯏ ꯍꯩꯁꯤꯡꯅ ꯂꯩꯇꯕ ꯌꯥꯗꯦ ꯍꯥꯏꯇꯥꯔꯦ꯫ ꯌꯥꯝ ꯅꯨꯡꯉꯥꯏꯖꯩ꯫ ꯑꯗꯨꯒ ꯂꯥꯟꯊꯣꯏ ꯄꯨꯌꯥꯝ ꯊꯥꯒꯠꯆꯔꯤ, ꯀ꯭ꯔꯥꯏꯝ ꯑꯞꯗꯦꯠ ꯃꯇꯥꯡ ꯊꯥꯒꯠꯄꯤꯔꯛꯄ꯫ ꯁꯪꯒꯤꯇꯥ ꯅꯤꯡꯊꯧꯖꯝ ꯊꯥꯒꯠꯆꯔꯤ, ꯍꯥꯏꯅꯤꯡꯉꯥꯏ ꯂꯩꯇꯅ ꯊꯧꯔꯝ ꯑꯁꯤꯒꯤ ꯁꯄꯣꯔꯠ ꯇꯧꯕꯤꯔꯛꯄꯁꯤꯒꯤꯗꯃꯛ꯫ ꯕꯤꯀꯥꯁ, ꯁꯣꯔꯤ, ꯕꯤꯀꯥꯁ ꯊꯥꯒꯠꯆꯔꯤ꯫ ꯑꯣꯃꯤꯇꯥ ꯂꯩꯐ꯭ꯔꯥꯛꯄꯝ ꯊꯥꯒꯠꯆꯔꯤ, ꯋꯥꯐꯝꯁꯤꯡꯁꯤ ꯂꯣꯏꯅ ꯃꯥꯟꯅꯕꯅ꯫ ꯄ꯭ꯔꯤꯇꯥꯃꯅꯤ ꯋꯥꯔꯦꯞꯄꯝ, "ꯁꯥꯔ ꯖꯦꯝꯁ ꯀꯔꯝ ꯀꯥꯟꯗ ꯄꯣꯊꯥꯕꯤꯒꯅꯤ?" ꯌꯦꯁ, ꯑꯩ ꯑꯗꯨꯝ ꯄꯣꯊꯥꯖꯩ꯫ ꯑꯗꯨꯝ ꯄꯨꯡꯗꯤ ꯑꯌꯥꯝꯕꯗ ꯃꯤꯁꯦ ꯄꯨꯡ 8ꯗꯤ ꯇꯨꯝꯒꯗꯕꯅꯤ ꯑꯩꯈꯣꯏ ꯆꯍꯤꯁꯤꯒ ꯍꯥꯏꯔꯒꯗꯤ, ꯑꯗꯨꯕꯨ ꯑꯩ ꯑꯗꯨꯝ ꯈꯔꯗꯤ ꯑꯗꯨꯝ ꯄꯨꯡ 5ꯃꯨꯛꯀꯤ ꯆꯥꯡꯗꯤ ꯑꯗꯨꯝ ꯇꯨꯝꯗꯤ ꯇꯨꯝꯃꯤ꯫ ꯃꯁꯤ ꯐꯠꯇꯤ ꯐꯠꯇꯕꯅꯤ꯫ ꯑꯗꯨ ꯑꯦꯅꯤꯋꯦ, ꯌꯥꯝ ꯀꯟꯅ ꯍꯣꯠꯅꯖꯔꯤ ꯃꯌꯥꯝꯒꯤꯗꯃꯛꯇꯅꯤ ꯈꯜꯂꯒ, ꯑꯐꯕꯗꯤ ꯅꯠꯇꯦ ꯃꯁꯤ꯫ ꯁꯣ, ꯌꯥꯝ ꯇꯨꯝꯕꯤꯌꯨ ꯃꯌꯥꯝ, ꯄꯨꯡ 8ꯗꯒꯤ ꯇꯥꯗꯅ꯫ ꯑꯗꯨꯒ ꯏꯕꯦꯝꯃꯜ ꯗꯦꯕꯤ ꯊꯥꯒꯠꯆꯔꯤ꯫ ꯑꯗꯨꯒ ꯏꯕꯦꯝꯃ ꯂꯥꯏꯁ꯭ꯔꯝ, "ꯄꯨꯛꯅꯤꯡ ꯋꯥꯈꯜ ꯐꯥꯊꯕ ꯉꯝꯗꯕ ꯅꯨꯄꯥꯁꯤꯡꯒꯤ ꯃꯔꯝ" ꯍꯥꯏꯕꯤꯔꯛꯏ꯫ So, thank you so much ꯍꯥꯏꯕꯤꯔꯛꯄꯁꯤꯒꯤꯗꯃꯛ꯫ 2018ꯗ ꯀ꯭ꯔꯥꯏꯁꯤꯁ ꯋꯥꯔꯗ ꯃꯥꯒꯤ ꯅꯨꯄꯤ ꯑꯃꯒꯤ ꯃꯆꯥ ꯅꯨꯄꯤ ꯑꯅꯤ ꯍꯥꯠꯈꯤꯕꯒꯤ ꯃꯇꯥꯡꯗ ꯍꯥꯞꯄꯤꯔꯛꯄ ꯌꯥꯕ꯭ꯔꯥꯅ ꯇꯥꯛꯄꯤꯔꯤ ꯃꯦꯂꯣꯅꯤꯡ꯫ ꯊꯥꯒꯠꯆꯔꯤ ꯃꯦꯂꯣꯅꯤꯡ꯫ ꯑꯗꯨꯒ ꯋꯥꯐꯝꯁꯦ ꯑꯗꯣꯝꯗ ꯀꯔꯤꯒꯨꯝꯕ ꯂꯤꯡꯛ ꯂꯩꯔꯒꯁꯨ ꯑꯗꯨꯝ ꯊꯥꯕꯤꯔꯛꯄ ꯌꯥꯝ ꯅꯨꯡꯉꯥꯏꯖꯩ꯫ ꯍꯥꯏꯕꯤꯔꯛꯄꯗꯤ ꯌꯥꯝ ꯌꯥꯝꯃꯤ, ꯑꯗꯨꯒ ꯑꯩꯅ ꯂꯣꯏꯅ ꯇꯧꯖꯕꯗꯤ ꯉꯝꯗꯦ, ꯑꯗꯣ ꯃꯇꯝ ꯈꯔ ꯉꯥꯏꯃꯤꯟꯅꯁꯤ꯫ ꯔꯣꯅꯤꯕꯂꯥ ꯑꯣꯀ꯭ꯔꯝ ꯊꯥꯒꯠꯆꯔꯤ, "ꯎꯆꯦꯛꯁꯤꯡꯁꯤ ꯁꯨꯁꯥꯏꯠ ꯇꯧꯏ ꯍꯥꯏꯔꯤꯁꯤꯅꯤ, ꯁꯨꯁꯥꯏꯠꯀꯤ ꯃꯑꯣꯡ ꯃꯥꯟꯕ ꯑꯗꯨꯒꯨꯝꯕ ꯑꯣꯏꯔꯝꯕꯁꯨ ꯌꯥꯏ꯫ ꯑꯦꯅꯤꯋꯦ, ꯀ꯭ꯔꯥꯏꯝ ꯑꯞꯗꯦꯠꯁꯤ ꯃꯤꯠ ꯅꯥ ꯁꯤꯡꯍꯟꯕꯤꯕꯒꯤꯗꯃꯛ ꯊꯥꯒꯠꯆꯔꯤꯅ" ꯇꯥꯛꯄꯤꯔꯤ, ꯊꯥꯒꯠꯆꯔꯤ꯫ ꯑꯗꯨꯒ ꯕꯟꯇꯥ ꯑꯥꯔꯠ ꯊꯥꯒꯠꯆꯔꯤ꯫ ꯁꯨꯔꯦꯁ ꯊꯧꯗꯥꯝ, thank you so much꯫ ꯕꯣꯖꯦꯟꯗ꯭ꯔꯣ ꯆꯅꯝꯕꯝ, "Fantastic information shootings"ꯅ ꯍꯥꯏꯕꯤꯔꯛꯏ, ꯌꯥꯝ ꯅꯨꯡꯉꯥꯏꯖꯩ꯫ ꯔꯤꯆꯥꯔꯗ ꯃꯥꯔꯛ, "ꯑꯁꯦꯡꯕꯃꯛꯀꯤ ꯂꯦꯗꯤꯁ ꯀꯤꯂꯔꯅꯤ꯫ ꯑꯗꯨ ꯍꯥꯏꯅꯤꯡꯕ ꯈꯪꯅꯤꯡꯕ ꯑꯃꯗꯤ ꯍꯥꯏꯔꯤꯕ ꯃꯤꯁꯤꯡꯗꯨ ꯃꯥꯅ ꯈꯪꯕ ꯃꯤ ꯑꯣꯏꯕ ꯖꯥꯠꯂꯥ, ꯁꯨꯡꯈꯪ ꯈꯪꯗꯕ, ꯍꯦꯛꯇ ꯀꯤꯗꯅꯦꯞ ꯇꯧꯔꯤꯕ ꯖꯥꯠꯂꯥ?" ꯑꯅ ꯍꯥꯏꯕꯤꯔꯛꯏ ꯕꯤꯕꯤ ꯔꯥꯖ꯫ ꯍꯣꯏ, ꯊꯣꯏꯗꯣꯛꯄꯗꯤ ꯑꯗꯨꯃꯛꯇꯤ ꯍꯥꯏꯔꯝꯗꯦ, ꯑꯗꯨꯕꯨ ꯃꯥꯅ ꯈꯪꯕ ꯈꯪꯗꯕ ꯑꯗꯨꯗꯤ ꯈꯪꯗ꯭ꯔꯦ꯫ ꯑꯗꯨ ꯑꯦꯅꯤꯋꯦ, ꯍꯥꯏꯔꯤꯕ ꯃꯐꯝꯁꯤꯒ ꯌꯨꯝꯗꯨꯒꯗꯤ ꯈꯔ ꯂꯥꯞꯅꯩ꯫ ꯃꯥꯅ ꯈꯨꯗꯣꯡꯆꯥꯕ ꯊꯤꯅꯕꯒꯤ ꯀꯣꯏꯆꯠ ꯆꯠꯂꯒ ꯂꯩꯕ ꯖꯥꯠꯂꯥ ꯍꯥꯏꯕꯁꯤꯁꯨ, ꯅꯠꯇ꯭ꯔꯒ ꯀꯔꯤꯒꯨꯝꯕ ꯁꯤꯔꯤꯌꯦꯜ ꯀꯤꯂꯔꯁꯤꯡꯁꯦ ꯊꯦꯡꯅ ꯊꯦꯡꯅꯕꯗ ꯍꯥꯠꯄꯁꯨ ꯌꯥꯎꯏ, ꯍꯥꯟꯅꯗꯒꯤ ꯂꯨꯝꯃꯒ ꯑꯗꯨꯝ ꯆꯠꯊꯕꯁꯨ ꯌꯥꯎꯏ ꯍꯥꯏꯇꯥꯔꯦ꯫ ꯁꯣ, ꯅꯅꯥꯎ NG ꯊꯥꯒꯠꯆꯔꯤ, ꯁꯀꯤꯂꯥ ꯏꯉꯨꯗꯝ, ꯑꯗꯨꯒ ꯁꯂꯥꯏ ꯉꯝꯕ, ꯁꯨꯕꯥꯁ ꯂꯥꯏꯁ꯭ꯔꯝ, ꯑꯗꯨꯒ ꯁ꯭ꯅꯦꯗꯥ ꯁꯂꯥꯝ, thank you so much꯫ ꯊꯧꯔꯝ ꯑꯁꯤ ꯁꯔꯨꯛ ꯌꯥꯕꯤꯕ ꯔꯣꯕꯔꯠ ꯅꯍꯥꯛꯄꯝ, ꯎꯆꯦꯛꯅ ꯃꯁꯥꯅ ꯁꯤꯒꯅꯤ ꯍꯥꯏꯕꯗꯨ ꯊꯥꯖꯕ ꯋꯥꯠꯂꯦꯅ ꯍꯥꯏꯕꯤ ꯒꯦꯁ, ꯑꯗꯨꯕꯨ ꯑꯇꯣꯞꯄ ꯅꯦꯆꯔꯒꯤ ꯑꯣꯏꯕ ꯍꯧꯖꯤꯛꯀꯤ ꯉꯁꯥꯏ ꯄꯟꯖꯕ ꯋꯥꯐꯝꯁꯤꯡꯗꯨ ꯑꯣꯏꯔꯝꯕꯁꯨ ꯌꯥꯏ꯫ ꯊꯥꯒꯠꯆꯔꯤ꯫ ꯀꯪꯂꯩꯄꯥꯛ ꯃ꯭ꯌꯨꯖꯤꯛ, ꯑꯗꯨꯒ ꯊꯧꯗꯥꯝ ꯖꯣꯇꯤꯟ ꯀꯨꯃꯥꯔ, ꯃꯉꯥ ꯂꯥꯏꯆꯣꯝꯕꯝ, ꯁꯉꯥꯏꯌꯨꯝꯐꯝ, ꯁꯤꯡꯒꯃꯌꯨꯝ ꯅꯨꯔꯥꯂꯝ, ꯊꯥꯒꯠꯆꯔꯤ꯫ ꯚꯤꯗꯤꯑꯣ ꯑꯣꯏꯅ ꯇꯧꯕꯁꯦ ꯑꯩꯒꯤ ꯑꯣꯏꯅꯗꯤ ꯅꯨꯡꯉꯥꯏꯇꯦ, ꯃꯌꯥꯝꯒꯤꯗꯤ ꯈꯪꯗꯦ, ꯍꯥꯟꯅꯒꯤꯗꯨꯅ ꯍꯦꯟꯅ ꯐꯩꯅ ꯇꯥꯛꯄꯤꯔꯤ꯫ ꯚꯤꯗꯤꯑꯣ ꯑꯣꯏꯅ ꯇꯧꯕꯁꯦ ꯌꯨꯇ꯭ꯌꯨꯕ ꯑꯃꯗꯤ ꯐꯦꯁꯕꯨꯛꯀꯤꯅꯤ ꯍꯥꯏꯇꯥꯔꯦ꯫ ꯁꯣ, ꯊꯧꯔꯝꯁꯤ ꯏꯅꯧ ꯅꯧꯕ ꯊꯧꯔꯝ ꯑꯃꯅꯤ꯫ ꯍꯥꯟꯅ ꯁꯟꯗꯣꯛꯆꯈꯤꯕ ꯊꯧꯔꯝ ꯑꯗꯨꯒ ꯀꯔꯤꯝꯇ ꯃꯔꯤ ꯂꯩꯅꯗ꯭ꯔꯦ꯫ ꯍꯥꯟꯅꯗꯨꯒꯤ ꯂꯦꯠ ꯅꯥꯏꯠꯇ ꯑꯩꯈꯣꯏꯅ ꯄꯥꯊꯣꯛꯆꯔꯝꯕꯗꯨ, ꯂꯦꯠ ꯅꯥꯏꯠꯀꯤ ꯑꯣꯏꯅ ꯀꯦꯁꯁꯤ ꯃꯗꯨꯅ ꯂꯩꯔꯛꯇꯕꯅ ꯃꯔꯝ ꯑꯣꯏꯔꯀꯥꯟꯗ ꯑꯟꯁꯣꯜꯕ ꯁ꯭ꯇꯣꯔꯤ ꯇꯣꯉꯥꯟ ꯇꯣꯉꯥꯟꯕ ꯀꯌꯥ ꯃꯔꯨꯝꯁꯦ ꯑꯃꯨꯛ ꯄꯨꯗꯨꯅ ꯑꯃꯨꯛ ꯂꯥꯛꯆꯕꯅꯤ꯫ ꯑꯗꯨꯒ ꯊꯥꯒꯠꯆꯔꯤ ꯅꯨꯔꯥꯂꯝ ꯍꯥꯏꯕꯤꯔꯛꯄꯁꯤꯒꯤꯗꯃꯛ꯫ ꯑꯃꯔꯖꯤꯠ ꯊꯧꯕꯥꯜ, ꯌꯥꯀꯨꯖꯥꯒꯤ ꯃꯇꯥꯡꯗ ꯍꯥꯞꯄꯤꯔꯣ ꯇꯥꯛꯄꯤꯔꯤ꯫ ꯌꯥꯀꯨꯖꯥ ꯁꯣꯏꯗꯅ ꯑꯩ ꯄꯥꯔꯒ ꯁꯣꯏꯗꯅ ꯍꯥꯞꯆꯔꯛꯀꯦ꯫ ꯔꯣꯕꯔꯠ ꯂꯩꯃꯄꯣꯛꯐꯝ, ꯊꯥꯒꯠꯆꯔꯤ꯫ ꯄꯥꯏꯈꯣꯝꯕ ꯂꯨꯋꯥꯡ, ꯗꯤꯄꯛ, ꯀꯦꯜꯕꯤꯟ ꯅꯤꯡꯊꯧꯖꯝ ꯊꯥꯒꯠꯆꯔꯤ꯫ ꯂꯩꯈꯤꯗꯕ ꯑꯍꯨꯝꯗꯨꯒꯤ ꯏꯁꯣꯔ ꯃꯍꯥꯛꯅꯗꯤ ꯂꯩꯔꯝꯂꯕꯗꯤ, ꯑꯗꯨꯕꯨ ꯖꯦꯜꯗ ꯂꯩꯃꯤꯟꯅꯕꯗꯨ ꯅꯨꯡꯉꯥꯏꯇꯦ꯫ ꯑꯗꯨꯒ ꯔꯤꯌꯥ ꯃꯌꯥꯡꯂꯝꯕꯝ ꯊꯥꯒꯠꯆꯔꯤ ꯍꯥꯏꯔꯤꯕ ꯊꯧꯔꯝ ꯑꯁꯤꯗ ꯍꯥꯏꯕꯤꯔꯛꯄ꯫ ꯑꯗꯨꯒ ꯗꯦꯕꯖꯤꯅꯥ ꯌꯨꯝꯈꯥꯏꯕꯝ, thank you so much, ꯊꯧꯔꯝ ꯑꯁꯤꯗ ꯁꯄꯣꯔꯠ ꯇꯧꯕꯤꯕ ꯑꯁꯤꯒꯤꯗꯃꯛ꯫ ꯂꯣꯏꯅꯃꯛ ꯄꯥꯊꯣꯛꯆꯕꯗꯤ ꯉꯝꯗ꯭ꯔꯦ, ꯑꯗꯨꯕꯨ ꯃꯊꯪꯒꯤ ꯀꯃꯦꯟ, ꯐꯤꯗꯕꯦꯛ ꯑꯃꯗꯤ ꯀꯃꯦꯟ ꯁꯣꯏꯗꯅ ꯄꯤꯕꯤꯌꯨ꯫ ꯁꯟꯗꯣꯛꯆꯔꯤꯕ ꯑꯁꯤꯒꯤ ꯃꯇꯥꯡꯗ ꯊꯧꯔꯝ ꯑꯁꯤ ꯑꯈꯟꯅꯅ ꯌꯨꯇ꯭ꯌꯨꯕ ꯑꯃꯗꯤ ꯐꯦꯁꯕꯨꯛꯀꯤ ꯑꯣꯏꯅ ꯇꯥꯕꯤꯔꯤꯕ ꯗꯥꯏꯃꯟ ꯔꯦꯗꯤꯑꯣꯒꯤ ꯂꯩꯔꯤꯕ ꯌꯨꯇ꯭ꯌꯨꯕ ꯆꯦꯅꯦꯜ ꯑꯁꯤꯗ ꯇꯥꯕꯤꯔꯤꯕꯁꯤꯡꯒꯤꯗꯃꯛ ꯑꯈꯟꯅꯅ ꯊꯝꯖꯕ ꯊꯧꯔꯝ ꯑꯃꯅꯤ꯫ ꯂꯣꯏꯅꯅ ꯍꯥꯟꯅ ꯁꯟꯗꯣꯛꯆꯕ ꯂꯦꯠ ꯅꯥꯏꯠ ꯁ꯭ꯇꯣꯔꯤꯒꯤ ꯊꯧꯔꯝꯗ ꯏꯟꯁꯄꯦꯛꯇꯔ ꯇꯌꯥꯏ ꯁꯟꯗꯣꯛꯆꯕꯅ ꯃꯔꯝ ꯑꯣꯏꯔꯒ, ꯂꯣꯏꯅꯅ ꯃꯌꯥꯝꯅ ꯁꯄꯣꯔꯠ ꯇꯧꯕꯤꯌꯨ꯫ ꯂꯣꯏꯅꯅ ꯍꯥꯏꯔꯤꯕ ꯊꯧꯔꯝ ꯑꯁꯤꯁꯨ ꯃꯌꯥꯝꯅ ꯁꯄꯣꯔꯠ ꯇꯧꯕꯤꯌꯨ꯫ ꯂꯣꯏꯅꯅ ꯇꯣꯉꯥꯟ ꯇꯣꯉꯥꯟꯕ ꯀꯦꯁ ꯀꯌꯥ ꯃꯔꯨꯝ ꯄꯨꯖꯔꯛꯅꯕ ꯍꯣꯠꯅꯖꯒꯦ꯫ ꯉꯁꯤꯒꯤꯗꯃꯛꯇꯗꯤ ꯀ꯭ꯔꯥꯏꯝ ꯑꯞꯗꯦꯠ ꯊꯧꯔꯝ ꯇꯥꯕꯤꯔꯤꯕꯁꯤꯡꯕꯨ ꯖꯦꯝꯁ ꯁꯒꯨꯔꯖꯝꯅ ꯊꯧꯔꯝ ꯂꯣꯏꯁꯤꯟꯖꯕ ꯌꯥꯕ ꯂꯧꯖꯔꯤ꯫ ꯇꯥꯕꯤꯔꯤꯕꯁꯤꯡꯕꯨ ꯑꯃꯨꯛ ꯍꯟꯅ ꯀꯣꯛꯅꯅ ꯈꯨꯔꯨꯝꯖꯔꯤ꯫